ꯑꯍꯥꯟꯕꯃꯛꯇꯗ ꯌꯦꯡꯕꯤꯔꯤꯕ ꯑꯃꯁꯨꯡ ꯇꯥꯕꯤꯔꯤꯕ ꯄꯨꯝꯅꯃꯛꯄꯨ ꯗꯌꯥꯅꯟ ꯂꯥꯏꯁ꯭ꯔꯝꯅ ꯀꯟꯕꯤꯌꯨ ꯃꯄꯨ ꯖꯤꯁꯨ ꯈ꯭ꯔꯤꯁꯇꯒꯤ ꯁꯦꯟꯊꯣꯏꯔꯕ ꯃꯤꯡꯗ ꯌꯥꯏꯐ ꯃꯪꯒꯣꯜ ꯄꯤꯖꯕꯒ ꯂꯣꯏꯅꯅ ꯏꯀꯥꯏ ꯈꯨꯝꯅꯖꯔꯤ꯫ ꯉꯁꯤ ꯑꯩ ꯃꯌꯥꯝꯗ ꯍꯣꯂꯤ ꯕꯥꯏꯕꯜꯗꯒꯤ ꯏꯁꯣꯔꯒꯤ ꯑꯊꯣꯏꯕ ꯋꯥꯍꯩ, ꯅꯨꯡꯁꯤꯕ ꯋꯥꯍꯩ ꯈꯔꯗꯪ ꯐꯣꯡꯗꯣꯛꯆꯔꯛꯀꯦ꯫ ꯂꯣꯏꯅꯅ ꯑꯩꯅ ꯃꯃꯥꯡꯗ ꯁꯦꯝꯖꯈꯤꯕ ꯀꯟꯕꯤꯌꯨ ꯃꯄꯨꯒꯤ ꯑꯣꯏꯕ ꯚꯤꯗꯤꯑꯣ ꯈꯔꯗ ꯏꯆꯤꯜ ꯏꯅꯥꯎꯁꯤꯡꯅ ꯀꯃꯦꯟ ꯇꯧꯕꯤꯔꯛꯈꯤ, ꯃꯗꯨꯗꯤ ꯀꯟꯕꯤꯌꯨ ꯃꯄꯨ ꯖꯤꯁꯨ ꯈ꯭ꯔꯤꯁꯇꯕꯨ ꯂꯧꯁꯤꯟꯖꯔꯕ ꯃꯇꯨꯡꯗ ꯃꯇꯧ ꯀꯔꯝꯅ ꯍꯤꯡꯒꯅꯤ ꯍꯥꯏꯕꯒꯤ ꯃꯇꯥꯡꯗ ꯚꯤꯗꯤꯑꯣ ꯑꯃ ꯁꯦꯝꯕꯤꯔꯛꯎ ꯍꯥꯏꯗꯨꯅ ꯑꯩꯉꯣꯟꯗ ꯍꯥꯏꯕꯤꯔꯛꯈꯤꯕ ꯌꯥꯎꯋꯦ꯫ ꯖꯤꯁꯨ ꯈ꯭ꯔꯤꯁꯇꯕꯨ ꯂꯧꯁꯤꯟꯖꯔꯕ ꯃꯇꯨꯡꯗ ꯀꯔꯝꯅ ꯍꯤꯡꯒꯅꯤ, ꯇꯥꯏꯕꯪꯄꯥꯜꯗ ꯀꯔꯝꯅ ꯂꯩꯒꯅꯤ ꯍꯥꯏꯕꯁꯤꯒꯤ ꯃꯇꯥꯡꯗ ꯍꯥꯏꯕ ꯑꯁꯤꯃꯛ ꯑꯩ ꯃꯌꯥꯝꯗ ꯐꯣꯡꯗꯣꯛꯆꯔꯛꯀꯦ꯫ ꯑꯃꯁꯨꯡ ꯃꯁꯤ ꯖꯤꯁꯨ ꯈ꯭ꯔꯤꯁꯇ ꯂꯧꯁꯤꯟꯖꯔꯕ ꯑꯩꯈꯣꯏꯒꯤꯗꯤ ꯌꯥꯝꯅ ꯃꯔꯨ ꯑꯣꯏꯕ ꯑꯃꯅꯤ꯫ ꯃꯇꯧ ꯀꯔꯝꯅ ꯖꯤꯁꯨ ꯈ꯭ꯔꯤꯁꯇ ꯂꯧꯁꯤꯟꯖꯔꯕ ꯃꯇꯨꯡꯗ ꯍꯤꯡꯒꯅꯤ, ꯂꯩꯒꯅꯤ, ꯆꯠꯀꯅꯤ, ꯆꯥꯒꯅꯤ ꯍꯥꯏꯕꯒꯤ ꯃꯇꯥꯡꯗ ꯑꯩꯈꯣꯏ ꯈꯪꯃꯤꯟꯅꯁꯤ꯫ ꯊꯥꯒꯠꯆꯔꯤ꯫ ꯑꯍꯥꯟꯕꯗ ꯑꯩꯈꯣꯏꯅ ꯈꯪꯉꯤ ꯃꯗꯨꯗꯤ ꯑꯩꯈꯣꯏꯅ ꯖꯤꯁꯨ ꯈ꯭ꯔꯤꯁꯇꯕꯨ ꯀꯅꯥꯒꯨꯝꯕ ꯑꯃꯅ ꯂꯧꯁꯤꯟꯖꯕ ꯇꯥꯔꯒꯗꯤ, ꯖꯤꯁꯨ ꯈ꯭ꯔꯤꯁꯇꯕꯨ ꯂꯧꯁꯤꯟꯖꯕ ꯍꯥꯏꯕꯒꯤ ꯑꯔꯊꯗꯤ ꯑꯩꯈꯣꯏꯒꯤ ꯑꯔꯤꯕ ꯍꯛꯆꯥꯡ ꯑꯗꯣ, ꯑꯩꯈꯣꯏꯅ ꯃꯃꯥꯡꯉꯩꯗ ꯂꯩꯔꯝꯕ ꯄꯥꯞꯀꯤ ꯄꯨꯟꯁꯤ ꯑꯗꯣ ꯖꯤꯁꯨ ꯈ꯭ꯔꯤꯁꯇꯅ ꯀꯣꯛꯄꯤꯗꯨꯅ, ꯖꯤꯁꯨ ꯈ꯭ꯔꯤꯁꯇꯅ ꯑꯩꯈꯣꯏꯒꯤꯗꯃꯛꯇ ꯁꯤꯕꯤꯕꯒꯤ ꯃꯔꯝ ꯑꯣꯏꯗꯨꯅ ꯑꯩꯈꯣꯏꯅ ꯁꯤꯒꯗꯕꯗꯣ ꯖꯤꯁꯨ ꯈ꯭ꯔꯤꯁꯇꯅ ꯁꯤꯈꯤꯕꯒꯤ ꯃꯔꯝꯅ, ꯍꯥꯏꯕꯗꯤ ꯑꯩꯈꯣꯏꯒꯤ ꯑꯔꯤꯕ ꯑꯗꯨ ꯁꯤꯈ꯭ꯔꯦ ꯀ꯭ꯔꯣꯁꯇ, ꯖꯤꯁꯨ ꯈ꯭ꯔꯤꯁꯇꯒ ꯂꯣꯏꯅꯅ ꯐꯨꯝꯈ꯭ꯔꯦ ꯑꯃꯁꯨꯡ ꯍꯤꯡꯒꯠꯄꯗ ꯖꯤꯁꯨ ꯈ꯭ꯔꯤꯁꯇꯅ ꯍꯤꯡꯕꯒꯨꯝꯅ ꯑꯩꯈꯣꯏꯁꯦ ꯑꯅꯧꯕ ꯄꯨꯟꯁꯤ, ꯑꯍꯤꯡꯕꯒꯤ ꯃꯆꯥꯁꯤꯡ, ꯏꯁꯣꯔꯒꯤ ꯃꯆꯥꯁꯤꯡ ꯍꯥꯏꯕꯗꯨ ꯑꯣꯏꯔꯕꯅꯤ꯫ ꯃꯁꯤꯗ, ꯀꯩꯅꯣꯗ, ꯀꯣꯂꯣꯁꯤꯌꯥꯗ ꯀꯣ, ꯑꯩ ꯐꯣꯡꯗꯣꯛꯆꯔꯛꯀꯦ꯫ ꯄꯟꯗꯨꯞ 2ꯒꯤ ꯄꯗ 12ꯗ ꯑꯁꯨꯝꯅ ꯍꯥꯏ, "ꯕꯥꯞꯇꯥꯏꯖ ꯇꯧꯕꯗ ꯃꯍꯥꯛꯀ ꯂꯣꯏꯅꯅ ꯐꯨꯝꯃꯤꯟꯅꯔꯦ, ꯑꯗꯨꯒ ꯃꯍꯥꯛꯄꯨ ꯑꯁꯤꯕꯁꯤꯡꯒꯤ ꯃꯔꯛꯇꯒꯤ ꯍꯤꯡꯒꯠꯍꯟꯕꯤꯕ ꯏꯁꯣꯔꯒꯤ ꯊꯕꯛꯇ ꯅꯈꯣꯏꯅ ꯊꯥꯖꯕꯒꯤ ꯃꯄꯥꯜꯅ ꯅꯈꯣꯏꯕꯨ ꯃꯍꯥꯛꯀ ꯂꯣꯏꯅꯅ ꯍꯤꯡꯒꯠꯍꯟꯕꯤꯔꯦ"꯫ ꯃꯁꯤꯅꯤ, ꯑꯥꯃꯦꯟ꯫ ꯑꯩꯈꯣꯏꯅ ꯖꯤꯁꯨ ꯈ꯭ꯔꯤꯁꯇ ꯂꯧꯁꯤꯟꯖꯕ ꯇꯥꯔꯒꯗꯤ, ꯖꯤꯁꯨ ꯈ꯭ꯔꯤꯁꯇꯒ ꯂꯣꯏꯅꯅ ꯑꯩꯈꯣꯏ ꯁꯤꯃꯤꯟꯅꯈ꯭ꯔꯕꯅꯤ꯫ ꯖꯤꯁꯨ ꯈ꯭ꯔꯤꯁꯇꯅ ꯍꯤꯡꯒꯠꯄꯗ ꯑꯩꯈꯣꯏꯁꯦ ꯑꯍꯤꯡꯕ ꯍꯥꯏꯕꯗꯣ ꯑꯣꯏꯔꯕꯅꯤ, ꯖꯤꯁꯨ ꯈ꯭ꯔꯤꯁꯇꯕꯨ ꯊꯥꯖꯕꯒꯤ ꯃꯔꯝꯅ, ꯂꯧꯁꯤꯟꯖꯕꯒꯤ ꯃꯔꯝꯅ꯫ ꯑꯦꯃꯦꯟ꯫ ꯑꯗꯨꯒꯤ ꯃꯇꯨꯡꯗ, ꯖꯤꯁꯨ ꯈ꯭ꯔꯤꯁꯇꯕꯨ ꯂꯧꯁꯤꯟꯖꯔꯕ ꯃꯇꯨꯡꯗ, ꯊꯥꯖꯕꯁꯤꯡꯒꯤ ꯂꯝꯆꯠ ꯍꯥꯏꯗꯨꯅ ꯀꯣꯂꯣꯁꯤꯌꯥ ꯑꯁꯤꯃꯛꯇꯗ ꯄꯟꯗꯨꯞ 3ꯒꯤ ꯄꯗ 1ꯗꯒꯤ ꯍꯧꯔꯒ, ꯑꯁꯤ ꯂꯣꯏꯅꯁꯦ ꯑꯩ ꯃꯌꯥꯝꯗ ꯄꯥꯊꯣꯛꯆꯔꯒꯦ, ꯃꯌꯥꯝ ꯇꯥꯃꯤꯟꯅꯁꯤꯀꯣ꯫ ꯃꯔꯝ ꯑꯗꯨꯅ ꯅꯈꯣꯏꯅ ꯈ꯭ꯔꯤꯁꯇꯒ ꯂꯣꯏꯅꯅ ꯍꯤꯡꯒꯠꯃꯤꯟꯅꯔꯕꯅꯤꯅ, ꯃꯊꯛꯂꯣꯝꯗ ꯂꯩꯕ ꯄꯣꯠꯁꯤꯡ ꯑꯗꯨ ꯊꯤꯌꯨ, ꯃꯐꯝ ꯑꯗꯨꯗ ꯈ꯭ꯔꯤꯁꯇꯅ ꯏꯁꯣꯔꯒꯤ ꯌꯦꯠ ꯊꯪꯕꯗ ꯐꯝꯗꯨꯅ ꯂꯩ꯫ ꯅꯈꯣꯏꯒꯤ ꯄꯨꯛꯅꯤꯡ ꯃꯊꯛꯂꯣꯝꯗ ꯂꯩꯕ ꯄꯣꯠꯁꯤꯡ ꯑꯗꯨꯗ ꯊꯝꯃꯨ, ꯇꯥꯏꯕꯪꯄꯥꯟꯗ ꯂꯩꯕ ꯄꯣꯠꯁꯤꯡ ꯑꯗꯨꯗ ꯊꯝꯒꯅꯨ, ꯃꯔꯝꯗꯤ ꯅꯈꯣꯏ ꯁꯤꯔꯦ, ꯑꯗꯨꯒ ꯅꯈꯣꯏꯒꯤ ꯊꯋꯥꯏ ꯈ꯭ꯔꯤꯁꯇꯒ ꯂꯣꯏꯅꯅ ꯏꯁꯣꯔꯗ ꯂꯣꯠꯇꯨꯅ ꯂꯩ꯫ ꯑꯩꯈꯣꯏꯒꯤ ꯊꯋꯥꯏ ꯑꯣꯏꯔꯤꯕ ꯈ꯭ꯔꯤꯁꯇ ꯑꯗꯨꯕꯨ ꯐꯣꯡꯗꯣꯛꯄꯤꯕ ꯃꯇꯝꯗ, ꯅꯈꯣꯏꯕꯨꯁꯨ ꯃꯍꯥꯛꯀ ꯂꯣꯏꯅꯅ ꯃꯇꯤꯛ ꯃꯉꯥꯜꯒ ꯐꯣꯡꯗꯣꯛꯄꯤꯒꯅꯤ꯫ ꯃꯔꯝ ꯑꯗꯨꯅ ꯇꯥꯏꯕꯪꯄꯥꯟꯗ ꯂꯩꯕ ꯅꯈꯣꯏꯒꯤ ꯍꯛꯆꯥꯡ ꯀꯌꯥꯠ ꯁꯤꯍꯜꯂꯨ, ꯅꯨꯄꯥ ꯅꯨꯄꯤ ꯂꯥꯛꯅꯕ, ꯁꯦꯡꯗꯕ ꯍꯛꯆꯥꯡꯒꯤ ꯑꯄꯥꯏꯕꯗ ꯊꯋꯥꯏ ꯂꯨꯞꯄ, ꯐꯠꯇꯕ ꯑꯄꯥꯝꯕ ꯑꯃꯁꯨꯡ ꯀꯔꯥꯝꯕ, ꯃꯁꯤꯗꯤ ꯂꯥꯏ ꯃꯨꯔꯇꯤ ꯂꯥꯠꯄꯅꯤ꯫ ꯃꯔꯝ ꯑꯗꯨꯅ ꯄꯨꯝꯅꯃꯛ ꯑꯁꯤꯒꯤ ꯃꯔꯛꯇ ꯍꯥꯏꯕ ꯏꯟꯗꯕꯁꯤꯡꯒꯤ ꯃꯊꯛꯇ ꯏꯁꯣꯔꯒꯤ ꯑꯁꯥꯎꯕ ꯂꯥꯛꯏ꯫ ꯅꯈꯣꯏꯅ ꯊꯕꯛꯁꯤꯡ ꯑꯁꯤꯗ ꯄꯥꯜꯂꯤꯉꯩꯗ ꯅꯈꯣꯏꯁꯨ ꯃꯇꯝ ꯑꯃꯗ ꯆꯠꯂꯝꯃꯤ, ꯑꯗꯨꯕꯨ ꯍꯧꯖꯤꯛꯇꯤ ꯅꯈꯣꯏ ꯄꯨꯝꯅꯃꯛ ꯑꯁꯤ, ꯍꯥꯏꯕꯗꯤ ꯑꯁꯥꯎꯕ, ꯃꯩ ꯍꯧꯅ ꯁꯥꯎꯕ, ꯌꯦꯡꯊꯤꯕ, ꯊꯤꯅ ꯉꯥꯡꯕ ꯑꯃꯁꯨꯡ ꯅꯈꯣꯏꯒꯤ ꯅꯆꯤꯟꯗꯒꯤ ꯑꯀꯥꯝꯄꯦꯠ ꯉꯥꯡꯕ ꯊꯥꯗꯣꯛꯎ꯫ ꯅꯈꯣꯏ ꯑꯃꯒ ꯑꯃꯒ ꯆꯤꯟ ꯊꯤꯅꯒꯅꯨ, ꯃꯔꯝꯗꯤ ꯅꯈꯣꯏꯅ ꯑꯔꯤꯕ ꯃꯤ ꯑꯗꯨ ꯃꯍꯥꯛꯀꯤ ꯊꯕꯛꯀ ꯂꯣꯏꯅꯅ ꯂꯧꯊꯣꯛꯈ꯭ꯔꯦ꯫ ꯑꯗꯨꯒ ꯅꯈꯣꯏꯅ ꯑꯅꯧꯕ ꯃꯤ ꯑꯗꯨ ꯐꯤꯒꯨꯝꯅ ꯁꯦꯠꯂꯦ, ꯃꯁꯤ ꯃꯍꯥꯛꯄꯨ ꯁꯦꯝꯕꯤꯈꯤꯕ ꯃꯍꯥꯛꯀꯤ ꯁꯛꯑꯣꯡ ꯃꯇꯨꯡ ꯏꯟꯅ ꯂꯧꯁꯤꯡꯗ ꯅꯧꯍꯟꯕꯤꯔꯤ꯫ ꯃꯁꯤꯗ ꯒ꯭ꯔꯤꯛ ꯑꯃꯁꯨꯡ ꯌꯍꯨꯗꯤ, ꯎꯟ ꯀꯛꯄ ꯑꯃꯁꯨꯡ ꯎꯟ ꯀꯛꯇꯕ, ꯕꯥꯔꯕꯥꯔꯣꯁꯀꯤ ꯃꯤ ꯑꯃꯁꯨꯡ ꯁ꯭ꯀꯨꯊꯤꯒꯤ ꯃꯤ, ꯃꯤꯅꯥꯏ ꯑꯃꯁꯨꯡ ꯅꯤꯡꯇꯝꯕ ꯃꯤ ꯈꯥꯏꯗꯦ, ꯑꯗꯨꯕꯨ ꯈ꯭ꯔꯤꯁꯇꯗꯤ ꯄꯨꯝꯅꯃꯛ ꯑꯣꯏ ꯑꯃꯁꯨꯡ ꯄꯨꯝꯅꯃꯛꯇ ꯂꯩ꯫ ꯃꯔꯝ ꯑꯗꯨꯅ ꯏꯁꯣꯔꯅ ꯈꯟꯗꯣꯛꯂꯕ, ꯑꯁꯦꯡꯕ, ꯅꯨꯡꯁꯤꯕꯤꯔꯕ ꯃꯤꯁꯤꯡꯒꯨꯝꯅ ꯅꯨꯡꯁꯤ ꯍꯩꯕ, ꯆꯥꯟꯕꯤ ꯍꯩꯕ, ꯅꯣꯜꯂꯨꯛꯄ, ꯄꯨꯛꯅꯤꯡ ꯇꯞꯄ ꯑꯃꯁꯨꯡ ꯀꯨꯏꯅ ꯈꯥꯡꯕꯕꯨ ꯅꯈꯣꯏꯅ ꯁꯦꯠꯂꯨ꯫ ꯀꯅꯥꯒꯨꯝꯕ ꯑꯃꯅ ꯀꯅꯥꯒꯨꯝꯕ ꯑꯃꯒꯤ ꯃꯊꯛꯇ ꯅꯨꯡꯉꯥꯏꯇꯕ ꯂꯩꯔꯕꯗꯤ ꯑꯃꯒ ꯑꯃꯒ ꯈꯥꯡꯅꯧ, ꯑꯗꯨꯒ ꯑꯃꯅ ꯑꯃꯒꯤ ꯄꯥꯞ ꯀꯣꯛꯅꯧ꯫ ꯈ꯭ꯔꯤꯁꯇꯅ ꯅꯈꯣꯏꯒꯤ ꯄꯥꯞ ꯀꯣꯛꯄꯤꯈꯤꯕ ꯑꯗꯨꯒꯨꯝꯅ ꯅꯈꯣꯏꯅꯁꯨ ꯇꯧ꯫ ꯄꯨꯝꯅꯃꯛ ꯑꯁꯤꯒꯤ ꯃꯊꯛꯇ ꯅꯨꯡꯁꯤꯕꯕꯨ ꯁꯦꯠꯆꯤꯜꯂꯨ, ꯃꯁꯤ ꯃꯄꯨꯡ ꯐꯥꯕꯒꯤ ꯂꯤꯄꯨꯟꯅꯤ꯫ ꯅꯈꯣꯏꯒꯤ ꯍꯛꯆꯥꯡ ꯑꯃ ꯑꯣꯏꯅꯕ ꯀꯧꯕꯤꯔꯕ ꯃꯔꯝꯅ ꯈ꯭ꯔꯤꯁꯇꯒꯤ ꯏꯪꯊꯕ ꯑꯗꯨꯅ ꯅꯈꯣꯏꯒꯤ ꯊꯃꯣꯏꯅꯨꯡꯗ ꯄꯥꯟꯁꯅꯨ, ꯑꯗꯨꯒ ꯊꯥꯁꯨ ꯊꯥꯒꯠꯆꯧ꯫ ꯈ꯭ꯔꯤꯁꯇꯒꯤ ꯋꯥ ꯑꯗꯨꯅ ꯅꯈꯣꯏꯒꯤ ꯅꯨꯡꯗ ꯃꯔꯥꯡ ꯀꯥꯏꯅ ꯂꯩꯁꯅꯨ꯫ ꯊꯥꯒꯠ ꯏꯁꯩ, ꯁꯤꯡꯂꯨꯞꯀꯤ ꯏꯁꯩ ꯑꯃꯁꯨꯡ ꯊꯋꯥꯏꯒꯤ ꯏꯁꯩꯅ ꯂꯧꯁꯤꯡ ꯄꯨꯝꯅꯃꯛꯀ ꯂꯣꯏꯅꯅ ꯅꯈꯣꯏ ꯑꯃꯅ ꯑꯃꯕꯨ ꯇꯝꯕꯤꯗꯨꯅ ꯑꯃꯁꯨꯡ ꯅꯨꯡꯁꯤꯅ ꯋꯥꯔꯛꯅꯗꯨꯅ ꯏꯕꯨꯡꯉꯣꯒꯤ ꯃꯐꯝꯗ ꯅꯈꯣꯏꯒꯤ ꯊꯃꯣꯏꯗ ꯍꯔꯥꯎꯅ ꯏꯁꯩ ꯁꯛꯎ꯫ ꯅꯈꯣꯏꯅ ꯋꯥ ꯉꯥꯡꯕ ꯑꯣꯏꯔꯕꯁꯨ, ꯊꯕꯛꯇ ꯑꯣꯏꯔꯕꯁꯨ, ꯃꯍꯥꯛꯀꯤ ꯃꯄꯥꯜꯅ ꯃꯄꯥ ꯏꯁꯣꯔꯕꯨ ꯊꯥꯒꯠꯇꯨꯅ ꯄꯨꯝꯅꯃꯛ ꯏꯕꯨꯡꯉꯣ ꯖꯤꯁꯨꯒꯤ ꯃꯤꯡꯗ ꯇꯧ꯫ ꯑꯦꯃꯦꯟ꯫ ꯄꯥꯊꯣꯛꯈ꯭ꯔꯕ ꯏꯁꯣꯔꯒꯤ ꯑꯍꯤꯡꯕ ꯋꯥꯍꯩ ꯑꯁꯤꯕꯨ ꯇꯥꯖꯔꯤꯕ, ꯊꯥꯖꯔꯕ, ꯌꯤꯁꯨ ꯈ꯭ꯔꯤꯁꯇꯕꯨ ꯂꯧꯁꯤꯟꯖꯔꯕ ꯏꯆꯤꯜ ꯏꯅꯥꯎ ꯏꯆꯦ ꯏꯆꯜꯁꯤꯡꯗ ꯏꯁꯣꯔꯅ ꯅꯧꯍꯧꯅꯅ ꯁꯣꯛꯄꯤꯕ ꯑꯣꯏꯁꯅꯨ꯫ ꯏꯁꯣꯔꯅ ꯄꯥꯝꯖꯔꯤꯕ ꯂꯝꯕꯤꯗ ꯂꯝꯖꯤꯡꯕꯤꯕ ꯑꯣꯏꯔꯁꯅꯨ꯫ ꯇꯥꯏꯕꯪ ꯄꯥꯟꯕꯒꯤ ꯐꯠꯇꯕꯗꯒꯤ ꯉꯥꯛꯊꯣꯛꯄꯤꯕ ꯑꯣꯏꯔꯁꯅꯨ꯫ ꯑꯃꯁꯨꯡ ꯊꯥꯖꯗ꯭ꯔꯤꯕ, ꯌꯤꯁꯨ ꯈ꯭ꯔꯤꯁꯇꯕꯨ ꯂꯧꯁꯤꯟꯗ꯭ꯔꯤꯕ, ꯈꯪꯖꯗ꯭ꯔꯤꯕ, ꯅꯠꯇ꯭ꯔꯒꯁꯨ ꯂꯧꯁꯤꯜꯂꯒꯦ ꯍꯥꯏꯗꯨꯅ ꯈꯟꯕꯤꯔꯤꯕ ꯏꯆꯤꯜ ꯏꯅꯥꯎ ꯏꯆꯦ ꯏꯆꯜꯁꯤꯡꯗ ꯊꯋꯥꯏ ꯑꯁꯦꯡꯕꯅ ꯁꯣꯛꯄꯤꯕ ꯑꯣꯏꯔꯁꯅꯨ꯫ ꯑꯃꯁꯨꯡ ꯇꯥꯏꯕꯪ ꯄꯥꯟꯕꯒꯤ ꯑꯊꯦꯝꯕꯒꯤ ꯃꯄꯨꯅ ꯄꯨꯜꯂꯤꯕ ꯊꯃꯣꯏꯒꯤ ꯊꯣꯡ, ꯃꯤꯠꯀꯤ ꯊꯣꯡ, ꯑꯆꯨꯝꯕ ꯏꯁꯣꯔ ꯎꯈꯤꯇꯥꯔꯦ ꯍꯥꯏꯗꯨꯅ ꯄꯨꯜꯂꯤꯕ ꯊꯣꯡ ꯑꯗꯣ, ꯄꯨꯜꯂꯤꯕ ꯃꯥꯏꯈꯟꯐꯤ ꯑꯗꯣ ꯏꯕꯨꯡꯉꯣ ꯌꯤꯁꯨ ꯈ꯭ꯔꯤꯁꯇꯅ ꯂꯧꯊꯣꯛꯄꯤꯕ ꯑꯣꯏꯔꯁꯅꯨ, ꯍꯥꯡꯗꯣꯛꯄꯤꯕ ꯑꯣꯏꯔꯁꯅꯨ, ꯑꯃꯁꯨꯡ ꯃꯉꯥꯜꯒꯤ ꯃꯆꯥꯁꯤꯡ ꯑꯣꯏꯍꯟꯕꯤꯔꯁꯅꯨ꯫ ꯑꯥꯃꯦꯟ꯫ ꯃꯁꯤꯗ ꯑꯩꯈꯣꯏ ꯉꯥꯏꯍꯥꯛꯇꯪ ꯌꯦꯡꯃꯤꯟꯅꯁꯤ ꯏꯁꯣꯔꯅ ꯐꯣꯡꯗꯣꯛꯄꯤꯕ ꯋꯥꯍꯩꯁꯤꯡ ꯑꯁꯦ꯫ ꯃꯔꯝ ꯑꯗꯨꯅ ꯅꯈꯣꯏ ꯈ꯭ꯔꯤꯁꯇꯒ ꯂꯣꯏꯅꯅ ꯍꯤꯡꯒꯠꯃꯤꯟꯅꯔꯕꯅꯤꯅ, ꯃꯊꯛꯂꯣꯝꯗ ꯂꯩꯕ ꯄꯣꯠꯁꯤꯡ ꯑꯗꯨ ꯊꯤꯌꯨ, ꯃꯐꯝ ꯑꯗꯨꯗ ꯈ꯭ꯔꯤꯁꯇꯅ ꯏꯁꯣꯔꯒꯤ ꯌꯦꯠ ꯊꯪꯕꯗ ꯐꯝꯗꯨꯅ ꯂꯩ꯫ ꯑꯩꯈꯣꯏ ꯖꯤꯁꯨ ꯈ꯭ꯔꯤꯁꯇꯒ ꯂꯣꯏꯅꯅ ꯍꯤꯡꯒꯠꯃꯤꯟꯅꯔꯕꯅꯤꯅ, ꯌꯤꯁꯨ ꯈ꯭ꯔꯤꯁꯇꯅ ꯑꯩꯈꯣꯏꯒꯤ ꯄꯥꯞ ꯂꯧꯗꯨꯅ ꯑꯩꯈꯣꯏꯒꯤ ꯃꯍꯨꯠꯇ ꯁꯤꯗꯨꯅ ꯌꯤꯁꯨ ꯈ꯭ꯔꯤꯁꯇꯅ ꯍꯤꯡꯒꯠꯄꯗ ꯑꯍꯤꯡꯕ ꯑꯣꯏꯍꯟꯕꯤꯔꯕꯅꯤꯅ, ꯃꯊꯛꯂꯣꯝꯗ ꯂꯩꯕ ꯄꯣꯠꯁꯤꯡ ꯑꯗꯨꯗ ꯑꯩꯈꯣꯏꯒꯤ ꯋꯥꯈꯜ ꯊꯝꯃꯨ ꯍꯥꯏ꯫ ꯃꯊꯛꯂꯣꯝꯗ ꯂꯩꯕ ꯍꯥꯏꯕꯗꯤ ꯏꯁꯣꯔꯒꯤ ꯑꯣꯏꯕ, ꯏꯁꯣꯔꯅ ꯄꯥꯝꯖꯕ, ꯏꯁꯣꯔꯒꯤ ꯑꯅꯤꯡꯕꯗꯣ ꯀꯔꯤꯅꯣ ꯍꯥꯏꯗꯨꯅ ꯑꯩꯈꯣꯏ ꯄꯨꯛꯅꯤꯡ ꯊꯝꯁꯤ, ꯈꯟꯃꯤꯟꯅꯁꯤ꯫ ꯃꯐꯝ ꯑꯗꯨꯗ ꯈ꯭ꯔꯤꯁꯇꯅ ꯏꯁꯣꯔꯒꯤ ꯌꯦꯠ ꯊꯪꯕꯗ ꯐꯝꯗꯨꯅ ꯂꯩ꯫ ꯃꯐꯝ ꯑꯗꯨꯗ ꯌꯤꯁꯨ ꯈ꯭ꯔꯤꯁꯇꯅ, ꯌꯤꯁꯨ ꯈ꯭ꯔꯤꯁꯇꯒꯤ ꯊꯧꯔꯥꯡ ꯂꯣꯏꯗꯨꯅ ꯃꯤꯑꯣꯏꯕꯒꯤ ꯄꯥꯞ ꯀꯣꯛꯄꯤꯗꯨꯅ ꯏꯁꯣꯔꯒꯤ ꯌꯦꯠ ꯊꯪꯕ ꯅꯥꯀꯟꯗ ꯐꯝꯗꯨꯅ ꯂꯩ꯫ ꯅꯈꯣꯏꯒꯤ ꯄꯨꯛꯅꯤꯡ ꯃꯊꯛꯂꯣꯝꯗ ꯂꯩꯕ ꯄꯣꯠꯁꯤꯡ ꯑꯗꯨꯗ ꯊꯝꯃꯨ, ꯇꯥꯏꯕꯪꯄꯥꯟꯗ ꯂꯩꯕ ꯄꯣꯠꯁꯤꯡ ꯑꯗꯨꯗ ꯊꯝꯒꯅꯨ꯫ ꯃꯊꯛꯂꯣꯝꯗ ꯂꯩꯕ ꯄꯣꯠꯁꯤꯡ ꯑꯗꯨꯗ ꯑꯩꯈꯣꯏꯒꯤ ꯄꯨꯛꯅꯤꯡ ꯊꯝꯃꯨ, ꯑꯃꯁꯨꯡ ꯇꯥꯏꯕꯪꯄꯥꯟꯗ ꯂꯩꯕ ꯃꯥꯡꯕ ꯌꯥꯕ, ꯇꯨꯝꯕ ꯌꯥꯕ, ꯍꯨꯔꯥꯟꯕꯅ ꯍꯨꯔꯥꯟꯕ ꯉꯝꯕ, ꯑꯗꯨꯗꯒꯤꯗꯤ ꯇꯤꯟ ꯀꯥꯡꯅ ꯆꯥꯊꯣꯛꯄ ꯉꯝꯕ ꯇꯥꯏꯕꯪꯄꯥꯟꯗ ꯂꯩꯔꯤꯕ ꯄꯣꯠꯁꯤꯡ ꯑꯗꯨꯗ ꯑꯩꯈꯣꯏꯒꯤ ꯄꯨꯛꯅꯤꯡ ꯊꯝꯒꯅꯨ꯫ ꯑꯗꯨꯕꯨ ꯁꯔꯒꯗ, ꯏꯁꯣꯔꯒꯤ ꯃꯐꯝꯗ, ꯏꯁꯣꯔꯅ ꯄꯥꯝꯖꯕ ꯑꯊꯣꯏꯕ ꯋꯥꯍꯩ, ꯑꯊꯣꯏꯕ ꯄꯥꯡꯒꯜ, ꯑꯊꯣꯏꯕ ꯏꯁꯣꯔꯒꯤ ꯅꯨꯡꯁꯤꯕ ꯑꯃꯁꯨꯡ ꯀꯔꯤꯒꯨꯝꯕ ꯑꯃꯠꯇꯅ ꯁꯣꯛꯄ ꯉꯝꯗ꯭ꯔꯕ ꯍꯥꯏꯔꯤꯕ ꯏꯁꯣꯔꯒꯤ ꯑꯅꯤꯡꯕꯗꯣ, ꯏꯁꯣꯔꯗꯣ, ꯖꯤꯁꯨ ꯈ꯭ꯔꯤꯁꯇꯗꯣ, ꯑꯗꯨꯗ ꯄꯨꯛꯅꯤꯡ ꯊꯝꯕꯤꯌꯨ꯫ ꯄꯥꯝꯖꯔꯤꯕꯁꯤꯡ, ꯏꯁꯣꯔꯅ ꯀꯔꯤ ꯄꯥꯝꯃꯤ ꯍꯥꯏꯕꯒꯤ, ꯏꯁꯣꯔꯒꯤ ꯃꯔꯝꯗ ꯌꯥꯝ ꯈꯟꯕꯒꯤ ꯃꯇꯝ ꯌꯧꯔꯦ ꯍꯥꯏꯗꯨꯅ ꯊꯥꯖꯕ ꯑꯣꯏꯕ ꯇꯥꯔꯒꯗꯤ, ꯏꯁꯣꯔꯒꯤ ꯃꯔꯝꯗ ꯈꯟꯕ, ꯂꯣꯏꯅꯅ ꯏꯁꯣꯔꯕꯨ ꯊꯥꯒꯠꯄꯒꯤ ꯃꯇꯝ ꯌꯧꯔꯦ꯫ ꯑꯃꯦꯟ꯫ ꯑꯗꯨꯒ ꯇꯥꯏꯕꯪꯄꯥꯟꯗ ꯂꯩꯔꯤꯕ ꯄꯣꯠꯁꯤꯡ ꯑꯁꯤꯗ ꯑꯩꯈꯣꯏ ꯍꯦꯟꯅ ꯂꯨꯞꯁꯟꯅ ꯄꯨꯛꯅꯤꯡ ꯊꯝꯒꯨꯝꯁꯤ꯫ ꯏꯅꯥꯛ ꯈꯨꯟꯕꯗꯕꯨ ꯑꯣꯏꯔꯣ, ꯄꯩꯁꯥ ꯍꯦꯟꯒꯠꯅꯍꯟꯕꯗꯕꯨ ꯑꯣꯏꯔꯣ, ꯀꯥꯔ ꯂꯩꯕꯗꯕꯨ ꯑꯣꯏꯔꯣ, ꯌꯨꯝ ꯁꯥꯕꯗꯕꯨ ꯑꯣꯏꯔꯣ, ꯏꯅꯥꯛ ꯈꯨꯟꯕꯁꯦ ꯐꯠꯇꯦ ꯍꯥꯏꯖꯕ ꯅꯠꯇꯦ꯫ ꯏꯅꯥꯛ ꯈꯨꯟꯕꯁꯦ ꯀꯔꯤꯁꯨ ꯀꯥꯏꯗꯦ꯫ ꯑꯗꯨꯕꯨ ꯍꯦꯟꯖꯟꯅ ꯀꯔꯥꯝꯕ ꯁꯤ ꯐꯠꯇꯦ, ꯏꯁꯣꯔꯅ ꯌꯥꯗꯦ꯫ ꯃꯔꯝꯗꯤ ꯅꯈꯣꯏ ꯁꯤꯔꯦ, ꯑꯗꯨꯒ ꯅꯈꯣꯏꯒꯤ ꯊꯋꯥꯏ ꯈ꯭ꯔꯤꯁꯇꯒ ꯂꯣꯏꯅꯅ ꯏꯁꯣꯔꯗ ꯂꯣꯠꯇꯨꯅ ꯂꯩ꯫ ꯏꯕꯨꯡꯉꯣ ꯖꯤꯁꯨ ꯈ꯭ꯔꯤꯁꯇꯅ ꯑꯩꯈꯣꯏꯒꯤ ꯄꯥꯞ ꯂꯧꯕꯤꯈꯤꯗꯨꯅ ꯖꯤꯁꯨ ꯈ꯭ꯔꯤꯁꯇꯅ ꯍꯤꯡꯒꯠꯄꯁꯦ ꯑꯩꯈꯣꯏ ꯁꯤꯗ ꯑꯍꯤꯡꯕꯒꯤ ꯃꯆꯥꯁꯤꯡ ꯑꯣꯏꯔꯕꯅꯤ, ꯑꯃꯁꯨꯡ ꯃꯁꯤꯗ ꯏꯁꯣꯔꯅ ꯇꯥꯛꯄꯤꯔꯤ ꯃꯗꯨꯗꯤ ꯅꯈꯣꯏꯒꯤ ꯊꯋꯥꯏ ꯈ꯭ꯔꯤꯁꯇꯒ ꯂꯣꯏꯅꯅ ꯏꯁꯣꯔꯗ ꯂꯣꯠꯇꯨꯅ ꯂꯩ꯫ ꯑꯩꯈꯣꯏꯒꯤ ꯊꯋꯥꯏ ꯑꯣꯏꯔꯤꯕ ꯖꯤꯁꯨ ꯈ꯭ꯔꯤꯁꯇꯕꯨ ꯐꯣꯡꯗꯣꯛꯄ ꯃꯇꯝꯗ, ꯅꯈꯣꯏꯕꯨꯁꯨ ꯃꯍꯥꯛꯀ ꯂꯣꯏꯅꯅ ꯃꯇꯤꯛ ꯃꯉꯥꯜꯗ ꯐꯣꯡꯗꯣꯛꯀꯅꯤ꯫ ꯏꯕꯨꯡꯉꯣ ꯖꯤꯁꯨ ꯈ꯭ꯔꯤꯁꯇꯅ ꯇꯥꯏꯕꯪꯄꯥꯟꯗ ꯂꯦꯡꯂꯛꯄ ꯃꯇꯝꯗ, ꯖꯤꯁꯨ ꯈ꯭ꯔꯤꯁꯇꯒꯤ ꯃꯇꯤꯛ ꯃꯉꯥꯜ ꯐꯣꯡꯗꯣꯛꯄ ꯃꯇꯝꯗ, ꯊꯥꯖꯔꯕꯁꯤꯡꯕꯨ ꯏꯁꯣꯔꯅ ꯐꯣꯡꯗꯣꯛꯄꯤꯒꯅꯤ, ꯃꯉꯥꯜꯒ ꯂꯣꯏꯅꯅ ꯐꯣꯡꯗꯣꯛꯄꯤꯒꯅꯤ꯫ ꯑꯩꯈꯣꯏ ꯍꯧꯖꯤꯛ ꯊꯥꯖꯔꯕ ꯏꯆꯤꯜ ꯏꯅꯥꯎ, ꯏꯆꯦ ꯏꯆꯜꯁꯤꯡ, ꯊꯥꯖꯈ꯭ꯔꯕꯁꯤꯡ, ꯊꯥꯖꯔꯤꯕꯁꯤꯡ, ꯊꯥꯖꯔꯛꯀꯗꯧꯔꯤꯕꯁꯤꯡ, ꯑꯩꯈꯣꯏ ꯖꯤꯁꯨ ꯈ꯭ꯔꯤꯁꯇꯗ ꯑꯩꯈꯣꯏꯁꯦ ꯂꯣꯠꯇꯨꯅ ꯂꯩꯔꯤꯕꯅꯤ꯫ ꯑꯍꯤꯡꯕ ꯃꯆꯥ ꯑꯃ ꯑꯣꯏꯅ ꯑꯩꯈꯣꯏ ꯂꯣꯠꯇꯨꯅ ꯂꯩꯔꯤꯕꯅꯤ꯫ ꯀꯔꯝꯕ ꯃꯇꯝꯗ ꯑꯩꯈꯣꯏꯕꯨ ꯏꯁꯣꯔꯅ ꯐꯣꯡꯗꯣꯛꯄꯤꯒꯅꯤ? ꯖꯤꯁꯨ ꯈ꯭ꯔꯤꯁꯇꯅ ꯇꯥꯏꯕꯪꯄꯥꯟꯗ ꯂꯦꯡꯂꯛꯄ ꯃꯇꯝꯗ꯫ ꯑꯥꯃꯦꯟ꯫ ꯃꯔꯝ ꯑꯗꯨꯅ ꯇꯥꯏꯕꯪꯄꯥꯟꯗ ꯂꯩꯕ ꯅꯈꯣꯏꯒꯤ ꯍꯛꯆꯥꯡ ꯀꯌꯥꯠ ꯁꯤꯍꯜꯂꯨ꯫ ꯇꯥꯏꯕꯪꯄꯥꯟꯗ ꯂꯩꯔꯤꯕ ꯑꯩꯈꯣꯏꯒꯤ ꯍꯛꯆꯥꯡ ꯀꯌꯥꯠ ꯑꯁꯤ ꯁꯤꯍꯜꯂꯨ ꯍꯥꯏ꯫ ꯁꯤꯍꯜꯂꯨ ꯍꯥꯏꯕꯒꯤ ꯑꯔꯊꯗꯤ ꯍꯛꯆꯥꯡ ꯀꯌꯥꯠꯅ ꯄꯥꯝꯕ ꯊꯕꯛꯁꯤꯡ ꯑꯗꯣ, ꯇꯥꯏꯕꯪꯄꯥꯟꯒꯤ ꯑꯣꯏꯕ ꯊꯕꯛꯁꯤꯡ ꯑꯗꯣ ꯁꯤꯍꯜꯂꯨ꯫ ꯀꯔꯤ ꯀꯔꯤꯅꯣ? ꯅꯨꯄꯥ ꯅꯨꯄꯤ ꯂꯥꯟꯅꯕ, ꯁꯦꯡꯗꯕ, ꯅꯨꯄꯥ ꯅꯨꯄꯤ ꯂꯥꯟꯅꯕ ꯍꯥꯏꯕꯁꯤ ꯏꯁꯣꯔꯅ ꯈ꯭ꯋꯥꯏꯗꯒꯤ ꯍꯦꯟꯅ ꯌꯥꯗꯕ ꯑꯗꯨꯅꯤ꯫ ꯏꯆꯤꯜ ꯏꯅꯥꯎ ꯏꯆꯦ ꯏꯆꯜꯁꯤꯡ, ꯊꯥꯖꯗ꯭ꯔꯤꯕ ꯏꯆꯤꯜ ꯏꯅꯥꯎ ꯏꯆꯦ ꯏꯆꯜꯁꯤꯡꯁꯨ ꯇꯥꯕꯤꯌꯨꯀꯣ꯫ ꯊꯥꯖꯔꯕ ꯏꯆꯤꯜ ꯏꯅꯥꯎ ꯏꯆꯦ ꯏꯆꯜꯁꯤꯡꯅꯗꯤ ꯅꯨꯄꯥ ꯅꯨꯄꯤ ꯂꯥꯟꯅꯕ ꯍꯥꯏꯔꯤꯕ ꯊꯕꯛ ꯑꯁꯦ ꯈꯟꯕ ꯐꯥꯎꯕꯗ ꯈꯜꯂꯝꯃꯣꯏ ꯍꯥꯏꯕ ꯑꯩꯅ ꯊꯥꯖꯩ꯫ ꯑꯗꯨꯕꯨ ꯊꯥꯖꯗ꯭ꯔꯤꯕ ꯏꯆꯤꯜ ꯏꯅꯥꯎ, ꯏꯆꯦ ꯏꯆꯜꯁꯤꯡ, ꯍꯥꯏꯔꯤꯕ ꯊꯕꯛ ꯑꯁꯦ ꯇꯥꯏꯕꯪꯄꯥꯜꯗ ꯍꯧꯖꯤꯛ ꯃꯌꯥꯝ ꯇꯧꯅꯔꯤꯕ, ꯑꯩꯈꯣꯏꯅ ꯌꯥꯝ ꯇꯥꯟꯅꯕꯅꯦ꯫ ꯅꯨꯄꯤꯗꯨꯒ ꯑꯇꯣꯞꯄ ꯅꯨꯄꯥ ꯑꯃꯒ ꯎꯅꯔꯝꯃꯦ, ꯃꯋꯥ ꯂꯩ ꯂꯩꯅ, ꯃꯋꯥ ꯂꯩ ꯂꯩꯅ, ꯅꯠꯇ꯭ꯔꯒ ꯃꯇꯨ ꯂꯩ ꯂꯩꯅ ꯑꯇꯣꯞꯄ ꯅꯨꯄꯥꯗꯨꯅ ꯑꯇꯣꯞꯄ ꯅꯨꯄꯤ ꯑꯃ ꯄꯨꯈ꯭ꯔꯦ, ꯆꯦꯟꯈ꯭ꯔꯦ ꯍꯥꯏꯕꯁꯦ ꯏꯁꯣꯔꯅ ꯁꯨꯡꯌꯥ ꯌꯥꯗꯕ, ꯈ꯭ꯋꯥꯏ ꯌꯥꯝ ꯁꯥꯊꯤꯅ ꯌꯥꯗꯕ, ꯏꯁꯣꯔꯅ ꯌꯥꯝ ꯇꯨꯀꯠꯆꯕ ꯑꯁꯤꯒꯨꯝꯕ ꯊꯕꯛꯅꯤ꯫ ꯅꯨꯄꯥ ꯅꯨꯄꯤ ꯂꯥꯟꯅꯕ, ꯁꯦꯡꯗꯕ, ꯍꯛꯆꯥꯡꯒꯤ ꯑꯄꯥꯏꯕꯗ ꯊꯋꯥꯏ ꯂꯨꯞꯄ, ꯍꯛꯆꯥꯡꯒꯤ ꯑꯄꯥꯏꯕꯗ ꯊꯋꯥꯏ ꯂꯨꯞꯄ, ꯐꯠꯇꯕ ꯑꯄꯥꯝꯕ ꯑꯃꯁꯨꯡ ꯀꯔꯥꯝꯕ, ꯃꯁꯤꯗꯤ ꯂꯥꯏ ꯃꯨꯔꯇꯤ ꯂꯥꯠꯄꯅꯤ꯫ ꯏꯆꯤꯜ ꯏꯅꯥꯎ, ꯏꯆꯦ ꯏꯆꯜꯁꯤꯡ, ꯑꯩꯈꯣꯏꯅ ꯏꯁꯣꯔꯅ ꯌꯥꯗꯕ, ꯈ꯭ꯋꯥꯏꯗꯒꯤ ꯍꯦꯟꯅ ꯏꯁꯣꯔꯅ ꯌꯥꯗꯕꯁꯦ ꯑꯩꯈꯣꯏꯅ ꯃꯨꯔꯇꯤꯒꯤ ꯑꯩꯈꯣꯏꯅ ꯂꯥꯠꯄꯁꯦ, ꯑꯩꯈꯣꯏꯅ ꯃꯨꯔꯇꯤ ꯑꯣꯏꯅ ꯂꯥꯠꯄꯁꯦ ꯏꯁꯣꯔꯅ ꯌꯥꯗꯦ꯫ ꯀꯔꯤꯒꯤꯅꯣ? ꯃꯔꯝꯗꯤ ꯏꯁꯣꯔꯕꯨ ꯀꯅꯥꯅ ꯎꯗꯨꯅ, ꯂꯩꯁꯦꯝꯕꯤꯕ ꯃꯄꯨ ꯀꯅꯥꯅ ꯎꯗꯨꯅ ꯂꯩꯁꯦꯝꯕꯤꯕ ꯃꯄꯨ ꯃꯥꯜꯂꯤ ꯍꯥꯏꯗꯨꯅ ꯍꯥꯏꯕ ꯉꯝꯒꯗꯧꯕ ꯀꯅꯥꯁꯨ ꯂꯩꯇꯦ꯫ ꯂꯩꯁꯦꯝꯕꯤꯕ ꯃꯄꯨꯗꯤ ꯃꯉꯥꯜꯅꯦꯕ꯫ ꯇꯥꯏꯕꯪꯄꯥꯟꯗ ꯉꯥꯜꯂꯤꯕ ꯃꯉꯥꯜꯁꯦ ꯅꯠꯇꯦ꯫ ꯏꯆꯤꯜ ꯏꯅꯥꯎ, ꯏꯆꯦ ꯏꯆꯜꯁꯤꯡꯀꯣ, ꯃꯔꯝ ꯑꯗꯨꯅ ꯂꯩꯁꯦꯝꯕꯤꯕ ꯃꯄꯨꯅ ꯑꯩꯈꯣꯏ ꯁꯦꯝꯕꯤꯔꯒ ꯑꯩꯈꯣꯏꯅ ꯑꯃꯨꯛ ꯂꯩꯁꯦꯝꯕꯤꯕ ꯃꯄꯨ ꯃꯥꯜꯂꯤ ꯍꯥꯏꯗꯨꯅ ꯀꯔꯤꯁꯨ ꯂꯩꯈꯤꯗ꯭ꯔꯕ ꯎꯅ ꯅꯠꯇ꯭ꯔꯒ ꯀꯔꯤꯁꯨ ꯂꯩꯈꯤꯗ꯭ꯔꯕ ꯆꯔꯨꯅ ꯏꯁꯣꯔꯅ ꯍꯦꯟꯅ ꯁꯦꯝꯃꯛꯄ ꯃꯇꯝꯁꯦ ꯏꯁꯣꯔꯅ ꯌꯥꯝꯅ ꯊꯤꯅ ꯌꯥꯗꯦ꯫ ꯏꯆꯤꯜ ꯏꯅꯥꯎ, ꯏꯆꯦ ꯏꯆꯜꯁꯤꯡꯀꯣ, ꯃꯁꯤꯗꯤ, ꯍꯥꯏꯔꯤꯕ ꯄꯨꯝꯅꯃꯛ ꯑꯁꯤꯗꯤ ꯂꯥꯏ ꯃꯨꯔꯇꯤ ꯂꯥꯠꯄꯅꯦ꯫ ꯃꯔꯝ ꯑꯗꯨꯅ ꯄꯨꯝꯅꯃꯛ ꯑꯁꯤꯒꯤ ꯃꯔꯝꯅ ꯏꯁꯣꯔꯒꯤ ꯍꯥꯏꯕ ꯏꯟꯗꯕꯁꯤꯡꯒꯤ ꯃꯊꯛꯇ ꯏꯁꯣꯔꯒꯤ ꯑꯁꯥꯎꯕ ꯂꯥꯛꯑꯦ꯫ ꯍꯥꯏꯕ ꯏꯟꯗꯕꯁꯤꯡꯒꯤ ꯃꯊꯛꯇ ꯏꯁꯣꯔꯒꯤ ꯑꯁꯥꯎꯕ ꯂꯥꯛꯏ꯫ ꯅꯈꯣꯏꯅ ꯊꯕꯛꯁꯤꯡ ꯑꯁꯤꯗ ꯄꯥꯜꯂꯤꯉꯩꯗ ꯅꯈꯣꯏꯁꯨ ꯃꯇꯝ ꯑꯃꯗ ꯑꯁꯨꯝꯅ ꯆꯠꯂꯝꯃꯤ꯫ ꯆꯨꯝꯃꯤ꯫ ꯑꯩꯈꯣꯏꯅ ꯌꯤꯁꯨ ꯈ꯭ꯔꯤꯁꯇ ꯈꯪꯗ꯭ꯔꯤꯉꯩ ꯃꯇꯝꯗ ꯆꯨꯝꯃꯤ ꯍꯥꯏꯗꯨꯅ ꯈꯪꯗꯕꯒꯤ ꯃꯔꯝꯅ ꯑꯩꯈꯣꯏꯁꯨ ꯂꯩꯔꯝꯃꯤ, ꯇꯧꯔꯝꯃꯤ꯫ ꯑꯁꯤꯒꯨꯝꯕ ꯐꯠꯇꯕ ꯋꯥꯈꯜ ꯀꯌꯥ, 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 ꯀꯌꯥ ꯇꯧꯔꯝꯃꯤ꯫ ꯑꯗꯨꯕꯨ ꯍꯧꯖꯤꯛꯇꯤ ꯅꯈꯣꯏꯅ ꯄꯨꯝꯅꯃꯛ ꯑꯁꯤ, ꯍꯥꯏꯕꯗꯤ ꯑꯁꯥꯎꯕ, ꯃꯩ ꯍꯧꯅ ꯁꯥꯎꯕ, ꯃꯃꯥꯡꯉꯩꯗ ꯑꯩꯈꯣꯏꯅ ꯌꯤꯁꯨ ꯈ꯭ꯔꯤꯁꯇ ꯈꯪꯗ꯭ꯔꯤꯉꯩꯗ ꯇꯧꯔꯝꯕꯗꯣ, ꯃꯩ ꯍꯧꯅ ꯁꯥꯎꯕ ꯍꯥꯏꯕꯗꯤ ꯀꯟꯇ꯭ꯔꯣꯜ ꯇꯧꯕ ꯉꯝꯗꯕꯒꯤ ꯊꯥꯛꯇ ꯁꯥꯎꯕ, ꯍꯥꯠꯂꯒꯦ, ꯐꯨꯔꯒꯦ, ꯀꯛꯑꯒꯦ ꯍꯥꯏꯕꯒꯤ ꯑꯁꯥꯎꯕ, ꯌꯦꯡꯊꯤꯅꯕ ꯀꯣ, ꯑꯃꯁꯨꯡ ꯊꯤꯅ ꯉꯥꯡꯕ, ꯊꯤꯅ ꯉꯥꯡꯕ, ꯃꯤꯉꯣꯟꯗ ꯃꯆꯤꯟ ꯊꯤꯕ, ꯑꯀꯥꯝꯄꯦꯠꯀ ꯂꯣꯏꯅꯅ ꯉꯥꯡꯕ, ꯊꯤꯅ ꯉꯥꯡꯕ, ꯅꯈꯣꯏꯒꯤ ꯅꯆꯤꯟꯗꯒꯤ ꯑꯀꯥꯝꯄꯦꯠ ꯉꯥꯡꯕ ꯊꯥꯗꯣꯛꯎ ꯍꯥꯏꯔꯤ꯫ ꯏꯆꯤꯜ ꯏꯅꯥꯎ, ꯏꯆꯦ ꯏꯆꯜꯁꯤꯡꯀꯣ, ꯃꯔꯝꯗꯤ ꯀꯔꯤꯒꯤꯅꯣ? ꯑꯩꯈꯣꯏ ꯃꯊꯛꯂꯣꯝꯗ ꯑꯣꯏꯕ ꯄꯣꯠꯁꯤꯡꯗ ꯄꯨꯛꯅꯤꯡ ꯊꯝꯃꯨ ꯍꯥꯏꯕ ꯅꯠꯇ꯭ꯔꯥ? ꯏꯁꯣꯔꯅ ꯏꯁꯣꯔꯒꯤ ꯑꯣꯏꯍꯟꯕꯤꯔꯕꯅꯤꯅ ꯑꯩꯈꯣꯏꯁꯦ ꯏꯁꯣꯔꯒꯤ ꯃꯆꯥ ꯑꯃꯒꯨꯝꯅ ꯂꯩꯌꯨ ꯍꯥꯏꯗꯨꯅ ꯏꯁꯣꯔꯅ ꯐꯣꯡꯗꯣꯛꯄꯅꯦꯕ꯫ ꯇꯥꯏꯕꯪꯄꯥꯟꯗꯒꯤ ꯍꯧꯅ ꯑꯩꯈꯣꯏ ꯑꯔꯥꯟ ꯈꯨꯕꯝ ꯍꯥꯏꯕꯗꯣ, ꯁꯦꯜꯚꯦꯁꯟꯁꯦ, ꯑꯩꯈꯣꯏꯒꯤ ꯑꯔꯥꯟ ꯈꯨꯕꯝꯁꯦ ꯍꯧꯔꯕꯅꯤ ꯑꯗꯣꯝꯅ ꯌꯤꯁꯨ ꯈ꯭ꯔꯤꯁꯇ ꯍꯦꯛ ꯂꯧꯁꯤꯟꯕ ꯅꯨꯃꯤꯠꯇꯒꯤ ꯀꯣ꯫ ꯃꯔꯝ ꯑꯗꯨꯅ ꯑꯔꯥꯟ ꯈꯨꯕꯝ ꯐꯪꯉꯕ ꯑꯃꯒꯨꯝꯅ, ꯏꯁꯣꯔꯒꯤ ꯃꯆꯥ ꯑꯃꯒꯨꯝꯅ, ꯑꯍꯤꯡꯕꯒꯤ ꯃꯆꯥ ꯑꯃꯒꯨꯝꯅ ꯃꯊꯛꯂꯣꯝꯗ ꯂꯩꯔꯤꯕ ꯄꯣꯠꯁꯤꯡ ꯑꯗꯨꯗ ꯄꯨꯛꯅꯤꯡ ꯊꯝꯃꯨ꯫ ꯍꯥꯏꯔꯤꯕ ꯃꯐꯝ ꯑꯗꯨꯗ, ꯁꯔꯒꯗ, ꯏꯁꯣꯔꯒꯤ ꯃꯐꯝꯗ, ꯍꯥꯏꯔꯤꯕ ꯃꯐꯝ ꯑꯗꯨꯗꯅꯦ ꯏꯕꯨꯡꯉꯣ ꯌꯤꯁꯨ ꯈ꯭ꯔꯤꯁꯇꯅ ꯏꯁꯣꯔꯒꯤ ꯌꯦꯠꯊꯪꯕ ꯅꯥꯀꯟꯗ ꯐꯝꯗꯨꯅ ꯂꯩꯔꯕꯅꯤ꯫ ꯏꯁꯣꯔꯅ ꯄꯥꯝꯖꯕꯁꯤ ꯀꯔꯤꯅꯣ? ꯃꯥꯡꯉꯕ ꯑꯃꯒꯤ ꯊꯋꯥꯏ ꯀꯟꯕꯤꯕꯁꯦ ꯏꯁꯣꯔꯅ ꯌꯥꯝ ꯄꯥꯝꯃꯤ꯫ ꯏꯁꯣꯔꯗꯤ ꯃꯉꯥꯜꯅꯤ꯫ ꯃꯉꯥꯜꯒꯤ ꯃꯆꯥꯁꯤꯡꯅ ꯆꯠꯄ ꯃꯐꯝꯗ ꯆꯤꯡꯊꯛꯇ ꯂꯩꯕ ꯁꯍꯔ ꯂꯣꯠꯄ ꯌꯥꯗꯦ ꯍꯥꯏꯕꯒꯨꯝꯅ ꯃꯉꯥꯜ ꯎꯠꯊꯣꯛꯄꯁꯦ ꯏꯁꯣꯔꯅ ꯄꯥꯝꯃꯤ꯫ ꯑꯗꯣꯝ ꯃꯉꯥꯜꯒꯤ ꯃꯆꯥꯅꯤ꯫ ꯑꯗꯣꯝꯗ ꯗꯦꯐꯤꯅꯦꯠꯂꯤ ꯑꯗꯣꯝꯗ ꯃꯉꯥꯜꯅ ꯂꯣꯏꯅꯔꯤꯕꯅꯤ꯫ ꯃꯉꯥꯜ ꯑꯗꯣ ꯐꯣꯡꯗꯣꯛꯑꯣ, ꯎꯠꯊꯣꯛꯑꯣꯕ꯫ ꯃꯔꯝꯗꯤ ꯀꯔꯤꯒꯤꯅꯣ? ꯑꯩ ꯐꯅꯕꯒꯤ ꯅꯠꯇꯦ, ꯃꯥꯡꯉꯕ ꯑꯃꯒꯤ, ꯏꯁꯣꯔ ꯈꯪꯗ꯭ꯔꯤꯕ ꯑꯃꯒꯤ ꯊꯋꯥꯏ ꯀꯟꯕꯤꯅꯕꯒꯤꯗꯃꯛꯇ꯫ ꯃꯔꯝꯗꯤ ꯌꯤꯁꯨ ꯈ꯭ꯔꯤꯁꯇꯅ ꯈꯥꯡꯈꯤꯕ, ꯏ ꯇꯥꯈꯤꯕ, ꯁꯤꯈꯤꯕ, ꯍꯤꯡꯒꯠꯈꯤꯕ, ꯄꯥꯞ ꯀꯣꯛꯄꯤꯈꯤꯕꯗꯣ ꯊꯥꯖꯗ꯭ꯔꯤꯕ ꯏꯆꯤꯜ ꯏꯅꯥꯎꯒꯤꯁꯨ ꯌꯥꯎꯔꯤꯕꯅꯤ ꯀꯣ꯫ ꯃꯁꯤ ꯐꯣꯡꯗꯣꯛꯆꯅꯤꯡꯉꯤ꯫ ꯅꯈꯣꯏ ꯑꯃꯒ ꯑꯃꯒ ꯆꯤꯟ ꯊꯤꯅꯒꯅꯨ, ꯃꯔꯝꯗꯤ ꯅꯈꯣꯏꯅ ꯑꯔꯤꯕ ꯃꯤ ꯑꯗꯨ ꯃꯍꯥꯛꯀꯤ ꯊꯕꯛꯀ ꯂꯣꯏꯅꯅ ꯂꯧꯊꯣꯛꯈ꯭ꯔꯦ꯫ ꯑꯔꯤꯕ ꯃꯤ ꯑꯗꯨ, ꯑꯩꯈꯣꯏꯅ ꯑꯣꯏꯔꯝꯕ, ꯍꯥꯟꯅꯒꯤ ꯑꯣꯏꯔꯝꯕ ꯄꯨꯟꯁꯤꯒꯤ ꯃꯔꯦꯜ ꯑꯗꯣ, ꯃꯤ ꯑꯗꯣ ꯊꯕꯛꯀ ꯂꯣꯏꯅꯅ ꯂꯧꯊꯣꯛꯈ꯭ꯔꯦ꯫ ꯀꯅꯥꯅ? ꯖꯤꯁꯨ ꯈ꯭ꯔꯤꯁꯇꯅ꯫ ꯀꯔꯝꯅ ꯊꯕꯛ? ꯖꯤꯁꯨ ꯈ꯭ꯔꯤꯁꯇꯅ ꯀ꯭ꯔꯣꯁꯇ ꯏ ꯇꯥꯗꯨꯅ ꯇꯥꯏꯕꯪꯄꯥꯟꯗ ꯂꯩꯔꯤꯕ ꯃꯤꯑꯣꯏꯕ ꯀꯅꯥ ꯑꯃꯠꯇꯅ ꯁꯨꯕ ꯉꯝꯗ꯭ꯔꯕ ꯊꯕꯛ, ꯏꯁꯣꯔꯅ ꯊꯋꯥꯏ ꯊꯥꯗꯨꯅ ꯄꯥꯞ ꯀꯣꯛꯄꯤꯗꯨꯅ ꯖꯤꯁꯨ ꯈ꯭ꯔꯤꯁꯇꯅ ꯑꯩꯈꯣꯏꯒꯤ ꯑꯔꯤꯕ ꯃꯤ ꯑꯗꯣ ꯊꯕꯛꯀ ꯀꯣꯟꯅꯅ ꯖꯤꯁꯨ ꯈ꯭ꯔꯤꯁꯇꯅ ꯂꯧꯊꯣꯛꯈ꯭ꯔꯦ꯫ ꯑꯦꯃꯦꯟ꯫ ꯏꯆꯤꯜ ꯏꯅꯥꯎ ꯏꯆꯦ ꯏꯆꯦꯜꯁꯤꯡꯀꯣ, ꯑꯊꯣꯏꯕ ꯋꯥꯍꯩꯅꯤ꯫ ꯑꯗꯨꯒ ꯃꯔꯝ ꯑꯗꯨꯅ ꯏꯁꯣꯔꯅ ꯈꯟꯗꯣꯛꯂꯕ ꯑꯁꯦꯡꯕ ꯅꯨꯡꯁꯤꯔꯕ ꯃꯤꯁꯤꯡꯒꯨꯝꯅ ꯅꯨꯡꯁꯤ ꯍꯩꯕ, ꯆꯥꯟꯕꯤ ꯍꯩꯕ, ꯅꯣꯜꯂꯨꯛꯄ, ꯄꯨꯛꯅꯤꯡ ꯇꯞꯄ ꯑꯃꯁꯨꯡ ꯀꯨꯏꯅ ꯈꯥꯡꯕꯕꯨ ꯐꯤꯒꯨꯝꯅ ꯁꯦꯠꯂꯨ꯫ ꯏꯁꯣꯔꯅ ꯈꯟꯗꯣꯛꯂꯕ ꯑꯃꯒꯨꯝꯅ, ꯅꯨꯡꯁꯤꯔꯕ ꯑꯃꯒꯨꯝꯅ ꯅꯨꯡꯁꯤ ꯍꯩꯕ, ꯅꯨꯡꯁꯤ ꯍꯩꯕ ꯍꯥꯏꯕꯅꯤꯀꯣ, ꯏꯆꯤꯜ ꯏꯅꯥꯎ ꯏꯆꯦ ꯏꯆꯜꯁꯤꯡ꯫ ꯍꯧꯖꯤꯛ ꯑꯣꯏꯅꯔꯤꯕ ꯇꯥꯏꯕꯪꯄꯥꯜꯁꯤꯗꯗꯤ ꯅꯨꯡꯁꯤꯕ ꯁꯥꯕꯅꯤ꯫ ꯑꯗꯨꯝ ꯌꯦꯡꯉꯨ, ꯌꯦꯡꯉꯨ꯫ ꯑꯆꯨꯝꯕ ꯅꯨꯡꯁꯤꯕ ꯀꯔꯤꯅꯣ ꯍꯥꯏ ꯇꯥꯔꯒꯗꯤ ꯑꯗꯣꯝꯁꯨ ꯍꯥꯏꯕꯤꯌꯨ꯫ ꯖꯤꯁꯨ ꯈ꯭ꯔꯤꯁꯇꯅ ꯀ꯭ꯔꯣꯁꯇ ꯄꯥꯡ ꯇꯤꯡꯈꯤꯕꯗꯣ ꯑꯆꯨꯝꯕ ꯅꯨꯡꯁꯤꯕꯅꯤ꯫ That is called true love ꯀꯣ꯫ ꯑꯗꯨꯅꯤ ꯑꯆꯨꯝꯕ ꯅꯨꯡꯁꯤꯕ꯫ ꯇꯥꯏꯕꯪꯄꯥꯟꯗ ꯍꯧꯖꯤꯛ ꯇꯧꯅꯔꯤꯕ ꯅꯨꯡꯁꯤꯕꯁꯤꯅ ꯀꯔꯤꯅꯣ? ꯑꯣꯏꯖꯕ ꯊꯤꯕꯒꯤ ꯅꯨꯡꯁꯤꯕ꯫ ꯑꯣꯏꯖꯕ ꯊꯤꯕ꯫ ꯀꯅꯥꯒꯨꯝꯕ ꯑꯃꯗ ꯀꯅꯥꯒꯨꯝꯕ ꯃꯤꯁꯛ ꯑꯃꯅ ꯑꯩꯉꯣꯟꯗ ꯃꯇꯦꯡ ꯄꯥꯡꯉꯛꯄ ꯉꯝꯒꯗꯧꯕ ꯃꯤꯁꯛ ꯌꯦꯡꯉꯒ ꯑꯩꯅꯁꯨ ꯃꯉꯣꯟꯗ ꯃꯇꯦꯡ ꯄꯥꯡꯒꯅꯤ, ꯃꯔꯝꯗꯤ ꯑꯩꯒꯤ ꯂꯩꯇꯕ ꯃꯇꯝꯗ ꯃꯥꯅ ꯃꯇꯦꯡ ꯄꯥꯡꯉꯛꯅꯕꯒꯤ ꯍꯥꯏꯗꯨꯅ ꯀꯣ꯫ ꯑꯁꯤꯒꯤ ꯑꯣꯏꯖꯕ ꯊꯤꯕꯒꯤ ꯅꯨꯡꯁꯤꯕꯁꯦ ꯏꯁꯣꯔꯅ ꯌꯥꯗꯦ꯫ ꯑꯗꯨꯕꯨ ꯍꯧꯖꯤꯛꯇꯤ ꯑꯩꯈꯣꯏ ꯅꯨꯡꯁꯤ ꯍꯩꯕ, ꯆꯥꯟꯕꯤ ꯍꯩꯕ, ꯅꯣꯂꯨꯛꯄ, ꯅꯣꯂꯨꯛꯆꯕꯀꯣ, ꯄ꯭ꯔꯥꯎꯗ ꯍꯥꯏꯕꯁꯤ ꯂꯩꯇꯕ, ꯘꯃꯟꯗ, ꯍꯥꯟꯅ ꯑꯩꯈꯣꯏ ꯇꯧꯔꯝꯃꯤꯗꯅ, ꯑꯩ ꯃꯉꯥꯏꯔꯦ ꯍꯥꯏꯕꯒꯤ ꯘꯃꯟꯗꯁꯦ ꯂꯩꯇꯕ, ꯄꯨꯛꯅꯤꯡ ꯇꯞꯄ ꯑꯃꯁꯨꯡ ꯀꯨꯏꯅ ꯈꯥꯡꯕꯕꯨ ꯅꯈꯣꯏꯅ ꯁꯦꯠꯂꯨ ꯍꯥꯏꯔꯤꯕꯁꯤꯡ ꯑꯁꯦ ꯀꯅꯥꯅ ꯇꯧꯈꯤ? ꯌꯤꯁꯨ ꯈ꯭ꯔꯤꯁꯇꯅ ꯇꯧꯈꯤ ꯀꯣ꯫ ꯌꯤꯁꯨ ꯈ꯭ꯔꯤꯁꯇꯗ ꯑꯩꯈꯣꯏ ꯐꯤꯒꯨꯝꯅ ꯑꯩꯈꯣꯏꯗ ꯁꯦꯠꯂꯕꯅꯤ꯫ ꯀꯔꯝꯅ? ꯑꯩꯈꯣꯏꯅ ꯌꯤꯁꯨ ꯈ꯭ꯔꯤꯁꯇꯅ ꯂꯣꯏꯕꯤꯈꯤꯕ ꯊꯕꯛꯇꯣ ꯂꯧꯁꯤꯟꯖꯕꯒꯤ ꯃꯔꯝꯅ, ꯊꯋꯥꯏ ꯑꯁꯦꯡꯕꯅ ꯑꯩꯈꯣꯏꯗ ꯂꯣꯏꯅꯕꯤꯕꯒꯤ ꯃꯔꯝꯅꯀꯣ꯫ ꯑꯥꯃꯦꯟ꯫ ꯀꯅꯥꯒꯨꯝꯕ ꯑꯃꯅ ꯀꯅꯥꯒꯨꯝꯕ ꯑꯃꯒꯤ ꯃꯊꯛꯇ ꯅꯨꯡꯉꯥꯏꯇꯕ ꯂꯩꯔꯕꯗꯤ ꯑꯃꯒ ꯑꯃꯒ ꯈꯪꯅꯧ꯫ ꯈꯠꯅꯕ ꯌꯥꯗꯦ, ꯊꯥꯖꯔꯕ ꯃꯁꯦꯟ ꯈꯠꯅꯕ ꯌꯥꯗꯦ꯫ ꯑꯗꯨꯒ ꯑꯃꯅ ꯑꯃꯒꯤ ꯄꯥꯞ ꯀꯣꯛꯅꯧ꯫ ꯑꯗꯨꯒ ꯑꯃꯅ ꯑꯃꯒꯤ ꯃꯊꯛꯇ ꯑꯩꯈꯣꯏꯒꯤ ꯅꯨꯡꯉꯥꯏꯇꯕ, ꯑꯩꯈꯣꯏꯒꯤ ꯑꯁꯥꯎꯕ ꯂꯩꯕꯁꯨ ꯌꯥꯗꯦ꯫ ꯊꯥꯖꯔꯕ ꯏꯆꯤꯜ ꯏꯅꯥꯎ, ꯏꯆꯦ ꯏꯆꯜꯁꯤꯡꯀꯣ, ꯑꯩꯈꯣꯏꯁꯤ ꯈ꯭ꯔꯤꯁꯇꯅ ꯑꯃꯠꯇ ꯑꯣꯏꯍꯟꯕꯤꯈ꯭ꯔꯕꯅꯤ ꯍꯥꯏꯕꯒꯤ ꯋꯥꯈꯜ ꯑꯁꯤ ꯑꯩꯈꯣꯏ ꯂꯩꯃꯤꯟꯅꯁꯤ꯫ ꯑꯩꯈꯣꯏ ꯍꯛꯆꯥꯡ ꯀꯌꯥꯇꯤ ꯃꯌꯥꯝꯅꯤ, ꯑꯩꯈꯣꯏ ꯆꯤꯡꯃꯤ ꯇꯝꯃꯤ ꯍꯥꯏꯔꯣ, ꯅꯠꯇ꯭ꯔꯒ ꯄ꯭ꯔꯤꯊꯤꯕꯤꯗ ꯂꯩꯔꯤꯕ ꯃꯤꯁꯤꯡꯁꯦ, ꯑꯩꯈꯣꯏ ꯍꯛꯆꯥꯡꯁꯦ ꯀꯌꯥꯠ ꯑꯃ, ꯍꯛꯆꯥꯡꯗꯤ ꯑꯃ ꯑꯣꯏꯕ, ꯀꯌꯥꯠ ꯃꯌꯥꯝ ꯑꯣꯏꯕꯒꯨꯝꯅ ꯑꯩꯈꯣꯏꯁꯦ ꯑꯗꯨꯒꯨꯝꯅꯅꯤ꯫ ꯃꯔꯝ ꯑꯃꯁꯨꯡ ꯑꯩꯈꯣꯏꯁꯦ ꯑꯃꯈꯛꯇꯅꯤ꯫ ꯑꯃꯈꯛꯇꯅꯤ꯫ ꯀꯔꯤꯒꯨꯝꯕ ꯑꯗꯣꯝꯅꯁꯨ ꯌꯦꯡꯕꯤꯌꯨ, ꯈ꯭ꯔꯤꯁꯇꯤꯌꯥꯟꯅꯤ ꯍꯥꯏꯕ ꯇꯥꯔꯒ ꯑꯁꯤꯒꯨꯝꯕ ꯉꯥꯛꯄꯤꯕ ꯉꯝꯗꯕ, ꯆꯥꯟꯕꯤꯕ ꯉꯝꯗꯕ, ꯑꯗꯨ ꯑꯣꯏꯔꯗꯤ ꯃꯆꯤꯟ ꯊꯤꯕ, ꯑꯀꯥꯝꯄꯦꯠ ꯉꯥꯡꯕ, ꯃꯤꯅ ꯏꯁꯣꯔꯒꯤ ꯋꯥꯍꯩ ꯅꯠꯇ꯭ꯔꯒ ꯃꯤꯅ ꯏꯁꯣꯔꯒꯤ ꯃꯤꯡꯗ ꯊꯕꯛ ꯑꯃ ꯇꯧꯔꯛꯄ ꯃꯇꯝꯗ ꯍꯟꯊꯅ ꯌꯦꯡꯕꯤꯕ, ꯑꯗꯩꯗꯤ ꯃꯋꯥ ꯂꯧꯕꯤꯗꯕꯅꯆꯤꯡꯕ ꯑꯣꯏꯕ ꯇꯥꯔꯒꯗꯤ, ꯑꯗꯣꯝ ꯌꯥꯔꯒꯗꯤ ꯃꯉꯣꯟꯗ ꯕꯨꯖꯥꯏꯕꯤꯌꯨ꯫ ꯑꯗꯣꯝꯅ ꯂꯧꯗꯕ ꯇꯥꯔꯒꯗꯤ ꯑꯗꯨꯒꯤ ꯃꯤꯗꯣ ꯑꯗꯨꯝ ꯈꯪꯕꯤꯌꯨ, ꯃꯥꯒ ꯌꯥꯝꯅ ꯁꯝꯅꯕ ꯅꯛꯅꯕꯁꯨ ꯌꯥꯗꯦ꯫ ꯃꯔꯝꯗꯤ ꯅꯨꯡꯁꯤꯕ ꯌꯥꯎꯗꯕ ꯈ꯭ꯔꯤꯁꯇꯤꯌꯥꯟ ꯑꯗꯨꯗꯤ ꯀꯔꯤꯁꯨ ꯅꯠꯇꯦ꯫ ꯅꯨꯡꯁꯤꯕ ꯌꯥꯎꯗꯅ ꯌꯤꯁꯨ ꯈ꯭ꯔꯤꯁꯇ ꯊꯥꯖꯩ ꯍꯥꯏꯕ ꯌꯥꯗꯦ꯫ ꯃꯔꯝꯗꯤ ꯌꯤꯁꯨ ꯈ꯭ꯔꯤꯁꯇꯅ ꯀꯔꯤ ꯍꯥꯏ? ꯅꯨꯡꯁꯤꯕ, ꯅꯈꯣꯏꯅ ꯇꯣꯉꯥꯟ ꯇꯣꯉꯥꯟꯕ ꯂꯣꯟ ꯉꯥꯡꯕ ꯇꯥꯔꯒꯁꯨ, ꯅꯈꯣꯏꯅ ꯑꯐꯕ ꯋꯥꯄꯥꯎ ꯃꯌꯥꯝ ꯐꯣꯡꯗꯣꯛꯄ ꯇꯥꯔꯒꯁꯨ, ꯅꯈꯣꯏꯅ ꯆꯤꯡꯕꯨ ꯃꯐꯝ ꯍꯣꯡꯍꯟꯕ ꯉꯝꯕ ꯇꯥꯔꯒꯁꯨ, ꯑꯅꯥꯕ ꯐꯍꯟꯕ ꯇꯥꯔꯒꯁꯨ, ꯅꯈꯣꯏꯒꯤ ꯅꯨꯡꯗ ꯅꯨꯡꯁꯤꯕ ꯌꯥꯎꯗ꯭ꯔꯕꯗꯤ ꯅꯈꯣꯏ ꯈꯤꯡꯂꯤꯕ ꯀꯣꯔꯇꯥꯟ ꯑꯃꯒꯨꯝꯅ ꯑꯣꯏꯔꯦ ꯍꯥꯏꯗꯨꯅ ꯍꯥꯏꯌꯦꯕ꯫ ꯅꯨꯡꯁꯤꯕ ꯍꯥꯏꯕꯁꯤ ꯌꯤꯁꯨ ꯈ꯭ꯔꯤꯁꯇꯅꯤ꯫ ꯌꯤꯁꯨ ꯈ꯭ꯔꯤꯁꯇ ꯌꯥꯎꯗꯕ ꯌꯥꯗꯦ ꯀꯣ꯫ ꯑꯃꯁꯨꯡ ꯌꯤꯁꯨ ꯈ꯭ꯔꯤꯁꯇꯅ ꯂꯩꯕ ꯃꯤ ꯍꯥꯏꯕꯁꯦ ꯅꯨꯡꯁꯤꯕ ꯂꯥꯛꯀꯅꯦꯕ꯫ ꯍꯣꯏ, ꯇꯞꯅ ꯇꯞꯅ ꯑꯣꯏꯔꯛꯄ ꯌꯥꯏ, ꯅꯨꯡꯁꯤꯕ ꯊꯜꯂꯛꯀꯅꯤ꯫ ꯀꯔꯝꯅꯅꯣ? ꯃꯤꯒꯤ ꯃꯇꯦꯡ ꯄꯥꯡꯅꯤꯡꯕ, ꯃꯤꯉꯣꯟꯗ ꯑꯐꯕ ꯇꯧꯅꯤꯡꯕ, ꯃꯤꯅ ꯍꯔꯥꯎꯔꯒ ꯅꯨꯡꯉꯥꯏꯖꯕ, ꯑꯩꯒꯤꯁꯦ ꯂꯤꯛꯑꯒ ꯃꯤꯒꯤ, ꯃꯤꯒꯤ ꯍꯥꯏꯅ ꯇꯧꯔꯛꯀꯅꯦꯕ꯫ ꯌꯤꯁꯨ ꯈ꯭ꯔꯤꯁꯇꯅ ꯑꯃꯁꯨꯡ ꯁꯦꯕꯣꯛ ꯑꯌꯥꯝꯕꯅ ꯊꯋꯥꯏ ꯊꯥꯈꯤꯕꯗꯣ ꯌꯦꯡꯕꯤꯌꯨ, ꯌꯤꯁꯨ ꯈ꯭ꯔꯤꯁꯇꯒꯤꯗꯃꯛꯇꯅꯦꯕ꯫ ꯑꯩꯈꯣꯏ ꯏꯁꯣꯔ ꯊꯥꯖꯕꯁꯤꯗꯤꯀꯣ, ꯀꯠꯊꯣꯛꯄꯒꯤ ꯄꯨꯟꯁꯤ ꯂꯥꯛꯑꯕꯅꯦ꯫ ꯀꯅꯥꯒꯤꯗꯃꯛꯇ? ꯌꯤꯁꯨ ꯈ꯭ꯔꯤꯁꯇꯒꯤ ꯃꯤꯡꯗ, ꯌꯤꯁꯨ ꯈ꯭ꯔꯤꯁꯇꯒꯤꯗꯃꯛ, ꯏꯁꯣꯔꯒꯤꯗꯃꯛꯇ ꯑꯩꯈꯣꯏꯁꯦ ꯑꯗꯨꯒꯤ ꯉꯝꯕꯒꯤ ꯄꯥꯡꯒꯜꯁꯨ ꯏꯁꯣꯔꯅ ꯍꯥꯞꯄꯤꯔꯤꯕꯅꯦꯕ꯫ ꯑꯥꯃꯦꯟ ꯀꯣ꯫ ꯈ꯭ꯔꯤꯁꯇꯅ ꯅꯈꯣꯏꯒꯤ ꯄꯥꯞ ꯀꯣꯛꯄꯤꯈꯤꯕꯒꯨꯝꯅ, ꯑꯗꯨꯒꯨꯝꯅ ꯅꯈꯣꯏꯁꯨ ꯇꯧ꯫ ꯑꯃꯅ ꯑꯃꯒꯤ ꯄꯥꯞ ꯀꯣꯛꯅꯧ, ꯃꯣꯂꯣꯝ ꯊꯝꯗꯅ, ꯑꯁꯥꯎꯕ ꯊꯝꯗꯅ, ꯑꯗꯩꯗꯤ ꯐꯠꯇꯕ ꯑꯃꯒꯨꯝꯅ ꯑꯩꯈꯣꯏ ꯂꯩꯕꯒꯤ ꯃꯇꯝ ꯂꯣꯏꯈ꯭ꯔꯦ꯫ ꯄꯨꯝꯅꯃꯛ ꯑꯁꯤꯒꯤ ꯃꯊꯛꯇ ꯅꯨꯡꯁꯤꯕꯕꯨ ꯁꯦꯠꯆꯤꯜꯂꯨ꯫ ꯄꯨꯝꯅꯃꯛ ꯑꯁꯤꯒꯤ ꯃꯊꯛꯇ ꯅꯨꯡꯁꯤꯕ, ꯅꯨꯡꯁꯤꯕꯁꯦ꯫ ꯆꯦꯛꯅꯕꯅ ꯂꯥꯝꯃꯒ ꯄꯤꯖꯕ ꯉꯝꯕꯒꯤ ꯅꯨꯡꯁꯤꯕ, ꯀꯣ, ꯆꯦꯛꯅꯕꯕꯨ ꯀꯣꯛꯄꯤꯕ ꯉꯝꯕꯒꯤ ꯅꯨꯡꯁꯤꯕ ꯂꯩꯕꯤꯌꯨ꯫ ꯃꯁꯤ ꯃꯄꯨꯡ ꯐꯥꯕꯒꯤ ꯂꯤꯄꯨꯟꯅꯤ꯫ ꯑꯥꯃꯦꯟ꯫ ꯅꯈꯣꯏꯒꯤ ꯍꯛꯆꯥꯡ ꯑꯃ ꯑꯣꯏꯅꯕ ꯀꯧꯕꯤꯔꯕ ꯃꯔꯝꯅ ꯈ꯭ꯔꯤꯁꯇꯒꯤ ꯏꯪꯊꯕ ꯑꯗꯨꯅ ꯅꯈꯣꯏꯒꯤ ꯊꯃꯣꯏꯅꯨꯡꯗ ꯄꯥꯟꯁꯅꯨ꯫ ꯈ꯭ꯔꯤꯁꯇꯒꯤ ꯏꯪꯊꯕ ꯑꯗꯨꯅ ꯑꯩꯈꯣꯏꯒꯤ ꯊꯃꯣꯏꯅꯨꯡꯗ ꯄꯥꯟꯁꯅꯨ꯫ ꯀꯤꯅꯤꯡꯉꯥꯏ, ꯂꯥꯡꯇꯛꯅꯅꯤꯡꯉꯥꯏ ꯂꯩꯇꯦ꯫ ꯂꯥꯡꯇꯛꯅꯅꯤꯡꯉꯥꯏ ꯂꯩꯔꯛꯇ꯭ꯔꯕ ꯃꯇꯝꯗ ꯀꯔꯤ ꯂꯥꯛꯏ? ꯏꯪꯊꯕ ꯂꯥꯛꯏ꯫ ꯀꯔꯤ ꯆꯥꯅꯤ, ꯀꯔꯤ ꯊꯛꯀꯅꯤ, ꯀꯔꯤ ꯁꯦꯠꯀꯅꯤ? ꯍꯧꯖꯤꯛ ꯑꯣꯏꯅꯔꯤꯕ ꯇꯥꯏꯕꯪꯄꯥꯟꯁꯤ ꯀꯔꯤꯅꯣ? ꯀꯣꯔꯣꯅꯥ ꯚꯥꯏꯔꯁꯅ ꯂꯥꯛꯑꯦ, ꯁꯤꯔꯗ꯭ꯔꯥ, ꯃꯥꯡꯒꯗ꯭ꯔꯥ? ꯌꯤꯁꯨ ꯈ꯭ꯔꯤꯁꯇꯅ ꯀꯔꯤ ꯍꯥꯏ? ꯌꯤꯁꯨ ꯈ꯭ꯔꯤꯁꯇꯒꯤ ꯏꯪꯊꯕ ꯑꯗꯨꯅ ꯅꯈꯣꯏꯒꯤ ꯊꯃꯣꯏꯅꯨꯡꯗ ꯄꯥꯟꯁꯅꯨ꯫ ꯀꯔꯤꯒꯤꯅꯣ? ꯌꯤꯁꯨ ꯈ꯭ꯔꯤꯁꯇ ꯑꯗꯣꯝꯒꯤ ꯊꯃꯣꯏꯒ ꯂꯣꯏꯅꯔꯤ꯫ ꯑꯦꯃꯦꯟ꯫ ꯀꯃꯦꯟ ꯇꯧꯕꯤꯔꯣꯀꯣ꯫ ꯑꯗꯨꯒ ꯊꯥꯁꯨ ꯊꯥꯒꯠꯆꯧ꯫ ꯑꯗꯨꯒ ꯏꯁꯣꯔ ꯊꯥꯒꯠꯂꯣ꯫ ꯌꯤꯁꯨ ꯈ꯭ꯔꯤꯁꯇꯒꯤ ꯃꯤꯡꯗ ꯃꯄꯥ ꯏꯁꯣꯔꯕꯨ, ꯂꯩꯁꯦꯝꯕꯤꯕ ꯃꯄꯨ ꯌꯍꯣꯋꯥ ꯏꯄꯥ ꯏꯁꯣꯔꯕꯨ ꯑꯩꯈꯣꯏ ꯊꯥꯒꯠꯃꯤꯟꯅꯁꯤ꯫ ꯀꯅꯥꯅ ꯊꯥꯒꯠꯍꯟꯒꯅꯤ? ꯊꯋꯥꯏ ꯑꯁꯦꯡꯕ ꯏꯄꯥꯅ ꯑꯗꯣꯝꯗ ꯂꯣꯏꯅꯔꯒ꯫ ꯑꯦꯃꯦꯟ꯫ ꯊꯥꯒꯠꯆꯔꯤ ꯏꯄꯥ ꯏꯁꯣꯔ, ꯊꯥꯒꯠꯆꯔꯤ ꯏꯄꯥ꯫ ꯄ꯭ꯔꯚꯨ ꯌꯤꯁꯨ ꯈ꯭ꯔꯤꯁꯇꯒꯤ ꯃꯤꯡꯗ ꯊꯥꯒꯠꯆꯔꯤꯕꯅꯤ꯫ ꯅꯆꯥ ꯑꯩꯈꯣꯏ ꯄꯨꯝꯅꯃꯛꯅ ꯊꯥꯒꯠꯆꯔꯤ꯫ ꯑꯦꯃꯦꯟ꯫ ꯈ꯭ꯔꯤꯁꯇꯒꯤ ꯋꯥ ꯑꯗꯨꯅ ꯅꯈꯣꯏꯒꯤ ꯅꯨꯡꯗ ꯃꯔꯥꯡ ꯀꯥꯏꯅ ꯂꯩꯁꯅꯨ꯫ ꯊꯥꯒꯠ ꯏꯁꯩ, ꯁꯤꯡꯂꯨꯞꯀꯤ ꯏꯁꯩ, ꯊꯥꯒꯠ ꯏꯁꯩ ꯁꯛꯄ, ꯁꯤꯡꯂꯨꯞꯇ ꯄꯨꯟꯅ ꯏꯁꯩ ꯁꯛꯃꯤꯟꯅꯕ ꯑꯃꯁꯨꯡ ꯊꯋꯥꯏꯒꯤ ꯏꯁꯩꯅ ꯂꯧꯁꯤꯡ ꯄꯨꯝꯅꯃꯛꯀ ꯂꯣꯏꯅꯅ ꯅꯈꯣꯏ ꯑꯃꯅ ꯑꯃꯕꯨ ꯇꯝꯕꯤꯗꯨꯅ ꯑꯃꯁꯨꯡ ꯅꯨꯡꯁꯤꯅ ꯋꯥꯔꯛꯅꯗꯨꯅ ꯏꯕꯨꯡꯉꯣꯒꯤ ꯃꯐꯝꯗ ꯅꯈꯣꯏꯒꯤ ꯊꯃꯣꯏ ꯍꯔꯥꯎ ꯏꯁꯩ ꯁꯛꯎ꯫ ꯑꯃꯒ ꯑꯃꯒ ꯑꯩꯈꯣꯏ ꯅꯨꯡꯁꯤꯅ ꯋꯥꯔꯛꯅꯗꯨꯅ, ꯑꯃꯅ ꯈꯤꯇꯪ ꯁꯣꯏꯕ ꯇꯥꯔꯒꯁꯨ ꯅꯨꯡꯁꯤꯕ ꯋꯥꯍꯩꯅ ꯁꯥꯎꯔꯒ ꯅꯠꯇꯦ, ꯑꯣꯖꯥ ꯑꯃꯒꯨꯝꯅ ꯅꯠꯇꯦ ꯀꯣ, ꯅꯨꯡꯁꯤꯅ ꯏꯆꯤꯟ ꯏꯅꯥꯎ ꯑꯃꯒꯨꯝꯅ ꯋꯥꯔꯛ ꯋꯥꯇꯦꯝ ꯇꯧꯗꯨꯅ, ꯊꯥꯒꯠ ꯏꯁꯩ ꯁꯛꯇꯨꯅ, ꯑꯩꯈꯣꯏ ꯏꯁꯣꯔꯕꯨ ꯊꯥꯒꯠ ꯊꯃꯣꯏꯗꯒꯤ ꯍꯔꯥꯎꯅ ꯏꯁꯩ ꯁꯛꯎ꯫ ꯅꯈꯣꯏꯅ ꯋꯥ ꯉꯥꯡꯕꯗ ꯑꯣꯏꯔꯕꯁꯨ, ꯊꯕꯛꯇ ꯑꯣꯏꯔꯕꯁꯨ, ꯃꯍꯥꯛꯀꯤ ꯃꯄꯥꯜꯅ ꯃꯄꯥ ꯏꯁꯣꯔꯕꯨ ꯊꯥꯒꯠꯇꯨꯅ ꯄꯨꯝꯅꯃꯛ ꯏꯕꯨꯡꯉꯣ ꯖꯤꯁꯨꯒꯤ ꯃꯤꯡꯗ ꯇꯧ꯫ ꯑꯃꯦꯟ꯫ ꯊꯥꯒꯠꯆꯔꯤ ꯏꯄꯥ ꯏꯁꯣꯔ꯫ ꯅꯈꯣꯏꯅ ꯋꯥ ꯉꯥꯡꯕ ꯑꯣꯏꯔꯕꯁꯨ, ꯑꯩꯈꯣꯏꯅ ꯋꯥ ꯉꯥꯡꯕ ꯑꯣꯏꯔꯕꯁꯨ, ꯌꯨꯝꯗ, ꯀꯩꯔꯣꯏ ꯂꯩꯀꯥꯏꯗ, ꯏꯃꯥꯟꯅꯕꯁꯤꯡꯗ ꯋꯥ ꯉꯥꯡꯕꯕꯨ ꯑꯣꯏꯔꯕꯁꯨ, ꯊꯕꯛꯇ ꯑꯣꯏꯔꯕꯁꯨ, ꯗꯦꯁꯥ ꯊꯕꯛ ꯑꯣꯏꯔꯕꯁꯨ, ꯃꯍꯥꯛꯀꯤ ꯃꯄꯥꯜꯅ ꯃꯄꯥ ꯏꯁꯣꯔꯕꯨ ꯊꯥꯒꯠꯇꯨꯅ, ꯃꯄꯥ ꯏꯁꯣꯔꯕꯨ ꯊꯥꯒꯠꯇꯨꯅ ꯏꯕꯨꯡꯉꯣ ꯖꯤꯁꯨꯒꯤ ꯃꯤꯡꯗ ꯇꯧ꯫ ꯏꯕꯨꯡꯉꯣ ꯖꯤꯁꯨꯒꯤ ꯃꯤꯡꯗ ꯑꯩꯈꯣꯏ ꯇꯧꯔꯤꯕꯅꯤ, ꯑꯃꯁꯨꯡ ꯍꯦꯟꯅ ꯍꯦꯟꯅ ꯑꯩꯈꯣꯏ ꯇꯧꯃꯤꯟꯅꯁꯤ꯫ ꯊꯕꯛ ꯄꯨꯝꯅꯃꯛ ꯖꯤꯁꯨ ꯈ꯭ꯔꯤꯁꯇꯒꯤ ꯃꯤꯡꯗ ꯇꯧꯖꯔꯤꯕꯅꯤ ꯍꯥꯏꯗꯨꯅ ꯇꯧꯃꯤꯟꯅꯔꯁꯤ꯫ ꯊꯥꯒꯠꯆꯔꯤ꯫ ꯑꯩꯉꯣꯟꯗ ꯋꯥꯍꯪ ꯍꯪꯕꯤꯔꯛꯈꯤꯕ ꯏꯆꯤꯜ ꯏꯅꯥꯎ, ꯏꯆꯦ ꯏꯆꯜꯁꯤꯡ, ꯌꯤꯁꯨ ꯈ꯭ꯔꯤꯁꯇ ꯂꯧꯁꯤꯟꯖꯔꯕ ꯃꯇꯨꯡꯗ ꯃꯇꯧ ꯀꯔꯝꯅ ꯑꯩꯈꯣꯏ ꯂꯩꯒꯅꯤ ꯍꯥꯏꯕꯁꯦ, ꯑꯁꯤꯒꯤ ꯑꯟꯁꯔ ꯑꯗꯣꯝꯅ ꯐꯪꯕꯤꯔꯝꯂꯒꯅꯤ꯫ ꯑꯗꯣꯝꯅ ꯐꯪꯕꯤꯔꯝꯂꯒꯅꯤ꯫ ꯍꯦꯟꯅ ꯍꯦꯟꯅ ꯏꯁꯣꯔꯒꯤ ꯅꯨꯡꯁꯤꯕꯗ ꯑꯩꯈꯣꯏ ꯏꯁꯣꯔꯅ ꯂꯣꯏꯅꯕꯤꯕ ꯑꯣꯏꯔꯁꯅꯨ꯫ ꯑꯃꯁꯨꯡ ꯌꯤꯁꯨ ꯈ꯭ꯔꯤꯁꯇꯅ ꯍꯥꯏ, ꯃꯗꯨꯗꯤ ꯊꯋꯥꯏ ꯑꯁꯦꯡꯕꯅ ꯅꯈꯣꯏꯗ ꯂꯥꯛꯄ ꯃꯇꯝꯗ ꯅꯈꯣꯏꯗ ꯑꯆꯨꯝꯕ ꯄꯨꯝꯅꯃꯛꯇ ꯆꯤꯡꯕꯤꯒꯅꯤ꯫ ꯍꯥꯏꯔꯤꯕ ꯏꯁꯣꯔꯅ ꯐꯣꯡꯗꯣꯛꯄꯤꯔꯤꯕꯁꯦ ꯑꯩꯈꯣꯏ ꯑꯁꯨꯝꯅ ꯆꯠꯅꯕꯒꯤꯗꯃꯛꯇ ꯑꯩꯈꯣꯏ ꯁꯦꯝ ꯁꯥꯖꯁꯤ꯫ ꯆꯠꯍꯟꯒꯗꯧꯕꯁꯦ ꯊꯋꯥꯏ ꯑꯁꯦꯡꯕ ꯏꯄꯥꯅꯤ, ꯏꯕꯨꯡꯉꯣ ꯌꯤꯁꯨ ꯈ꯭ꯔꯤꯁꯇꯅꯤ, ꯊꯥꯗꯣꯛꯄꯤꯔꯔꯣꯏ ꯍꯥꯏꯗꯨꯅ ꯊꯥꯗꯣꯛꯄꯤꯗꯕ ꯏꯁꯣꯔꯅꯤ, ꯀꯟꯕꯤꯕ ꯃꯄꯨꯅꯤ꯫ ꯏꯁꯣꯔꯕꯨ ꯍꯦꯟꯅ ꯍꯦꯟꯅ ꯊꯥꯒꯠꯃꯤꯟꯅꯁꯤ꯫ ꯏꯆꯤꯜ ꯏꯅꯥꯎ, ꯏꯆꯦ ꯏꯆꯜꯁꯤꯡ, ꯑꯃꯁꯨꯡ ꯑꯩꯅ ꯐꯣꯡꯗꯣꯛꯆꯔꯤꯕ ꯏꯁꯣꯔꯒꯤ ꯋꯥꯍꯩ ꯑꯁꯤ ꯌꯦꯡꯕꯤꯔꯕ ꯃꯇꯨꯡꯗ ꯑꯗꯣꯝꯒꯤ ꯊꯃꯣꯏꯗ ꯀꯔꯤ ꯐꯥꯎꯕꯤ ꯍꯥꯏꯕꯗꯨꯁꯨ ꯑꯗꯨꯝ ꯀꯃꯦꯟ ꯇꯧꯕꯤꯔꯛꯎ꯫ ꯃꯔꯝꯗꯤ ꯑꯗꯣꯝꯒꯤ ꯀꯃꯦꯟꯁꯤꯡ ꯑꯩ ꯇꯔꯥꯝꯅ ꯈꯧꯔꯥꯡꯅ ꯑꯩ ꯉꯥꯏꯗꯨꯅ ꯂꯩꯖꯔꯤꯕꯅꯤ꯫ ꯑꯗꯣꯝꯒꯤ ꯀꯃꯦꯟꯁꯤꯡ ꯑꯩ ꯄꯥꯔꯤꯕꯅꯤ ꯑꯃꯁꯨꯡ ꯑꯗꯣꯝꯒꯤ ꯋꯥꯍꯪꯒꯤ ꯃꯇꯨꯡ ꯏꯟꯅ ꯑꯗꯨꯝ ꯑꯟꯁꯔꯁꯨ ꯑꯩꯅ ꯑꯗꯨꯝ ꯄꯤꯔꯤꯕꯅꯤ꯫ ꯑꯃꯁꯨꯡ ꯃꯌꯥꯝꯅꯁꯨ ꯈꯪꯕ ꯌꯥꯅꯕꯒꯤꯗꯃꯛꯇ ꯁꯤꯌꯔ ꯇꯧꯕꯤꯌꯨ꯫ ꯑꯗꯨꯒ ꯑꯗꯣꯝꯒꯤ ꯊꯃꯣꯏꯗ ꯄꯥꯝꯕꯤꯕ ꯇꯥꯔꯒꯗꯤ ꯂꯥꯏꯛꯁꯨ ꯇꯧꯕꯤꯔꯝꯃꯨ꯫ ꯃꯁꯤꯅꯁꯨ ꯊꯃꯣꯏꯗ ꯌꯥꯝꯅ ꯄꯥꯡꯒꯜ ꯐꯪꯖꯕ, ꯍꯥꯏꯕꯗꯤ ꯑꯃꯁꯨ ꯑꯩꯈꯣꯏꯒꯤ ꯊꯧꯒꯠꯄꯤꯕ ꯑꯃꯁꯨ ꯑꯗꯨꯝ ꯐꯥꯎꯏ ꯍꯥꯏꯇꯥꯔꯦꯀꯣ꯫ ꯃꯁꯤꯅꯤ꯫ ꯊꯥꯒꯠꯆꯔꯤ꯫ ꯏꯁꯣꯔꯅ ꯄꯨꯝꯅꯃꯛꯄꯨ ꯂꯣꯏꯅꯕꯤꯕ ꯑꯣꯏꯔꯁꯅꯨ꯫ ꯏꯁꯣꯔꯅ ꯑꯗꯣꯝꯕꯨ ꯀꯟꯕꯤꯔꯕꯅꯤ, ꯑꯗꯣꯝꯕꯨ ꯀꯣꯛꯄꯤꯔꯕꯅꯤ, ꯑꯗꯣꯝꯕꯨ ꯉꯥꯛꯄꯤꯔꯕꯅꯤ꯫ ꯑꯔꯣꯏꯕꯁꯤꯗ ꯃꯇꯦꯛ ꯑꯃꯈꯛꯇꯪ ꯏꯁꯣꯔꯗ ꯍꯥꯏꯖꯔꯒ ꯂꯣꯏꯁꯤꯟꯖꯒꯦ꯫ ꯊꯥꯒꯠꯆꯔꯤ ꯏꯄꯥ ꯏꯁꯣꯔ, ꯏꯕꯨꯡꯉꯣ ꯖꯤꯁꯨ ꯈ꯭ꯔꯤꯁꯇ, ꯏꯄꯥꯕꯨ ꯊꯥꯒꯠꯆꯔꯤ꯫ ꯏꯄꯥꯒꯤ ꯊꯧꯖꯥꯜꯅ ꯃꯇꯝ ꯄꯨꯝꯅꯃꯛꯇ ꯑꯩꯈꯣꯏꯕꯨ ꯂꯣꯏꯅꯕꯤꯕꯒꯤꯗꯃꯛ ꯊꯥꯒꯠꯆꯔꯤ꯫ ꯏꯄꯥꯅ ꯅꯆꯥ ꯑꯩꯈꯣꯏꯕꯨ ꯀꯟꯕꯤꯕꯒꯤꯗꯃꯛ, ꯀꯣꯛꯄꯤꯕꯒꯤꯗꯃꯛ, ꯉꯥꯛꯄꯤꯕꯒꯤꯗꯃꯛ, ꯄꯥꯞ ꯀꯣꯛꯄꯤꯗꯨꯅ ꯑꯍꯤꯡꯕ ꯃꯆꯥ ꯑꯣꯏꯍꯟꯕꯤꯕꯒꯤꯗꯃꯛ, ꯁꯔꯒꯒꯤ ꯃꯆꯥ ꯑꯣꯏꯍꯟꯕꯤꯕꯒꯤꯗꯃꯛ, ꯏꯄꯥꯒꯤ ꯁꯔꯒ ꯂꯩꯕꯥꯛꯀꯤ ꯃꯆꯥꯁꯤꯡ ꯑꯣꯏꯍꯟꯕꯤꯕꯒꯤꯗꯃꯛꯇ ꯏꯄꯥ ꯊꯥꯒꯠꯆꯔꯤ꯫ ꯏꯄꯥ ꯏꯁꯣꯔ, ꯏꯄꯥꯅ ꯑꯩꯈꯣꯏꯕꯨ ꯊꯥꯗꯣꯛꯄꯤꯗꯕꯒꯤꯗꯃꯛ ꯊꯥꯒꯠꯆꯔꯤ꯫ ꯑꯅꯥ ꯑꯌꯦꯛꯇꯒꯤ ꯀꯣꯛꯍꯟꯕꯤꯕꯒꯤꯗꯃꯛ ꯊꯥꯒꯠꯆꯔꯤ꯫ ꯅꯨꯡꯁꯤꯕꯤꯕꯒꯤꯗꯃꯛ ꯊꯥꯒꯠꯆꯔꯤ ꯏꯄꯥ꯫ ꯁꯔꯒ ꯂꯩꯕꯥꯛꯇ ꯏꯄꯥꯅ ꯑꯩꯈꯣꯏꯕꯨ ꯄꯨꯕꯤꯒꯗꯕꯒꯤꯗꯃꯛ ꯊꯥꯒꯠꯆꯔꯤ ꯏꯄꯥ ꯏꯁꯣꯔ꯫ ꯏꯄꯥꯒꯨꯝꯕꯗꯤ ꯀꯅꯥꯁꯨ ꯂꯩꯇꯦ꯫ ꯏꯄꯥꯅ ꯄꯨꯝꯅꯃꯛꯄꯨ ꯁꯣꯛꯄꯤꯌꯨ꯫ ꯚꯤꯗꯤꯑꯣ ꯑꯁꯤꯗ ꯌꯦꯡꯕꯤꯔꯤꯕ ꯄꯨꯝꯅꯃꯛꯄꯨ ꯏꯄꯥꯅ ꯂꯣꯏꯅꯕꯤꯌꯨ, ꯐꯠꯇꯕꯗꯒꯤ ꯉꯥꯛꯄꯤ ꯁꯦꯟꯕꯤꯌꯨ꯫ ꯊꯥꯒꯠꯆꯔꯤ ꯏꯄꯥ ꯏꯁꯣꯔ꯫ ꯏꯄꯥ, ꯏꯄꯥꯅ ꯅꯨꯡꯁꯤꯕꯤꯔꯦ, ꯏꯄꯥꯅ ꯀꯟꯕꯤꯔꯦ꯫ ꯍꯥꯂꯦꯂꯨꯌꯥ꯫ ꯊꯥꯒꯠꯆꯔꯤ꯫ ꯅꯆꯥ ꯑꯩꯈꯣꯏ ꯄꯨꯟꯅ ꯏꯄꯥ ꯅꯍꯥꯛꯀꯤ ꯅꯆꯥꯅꯨꯄꯥ ꯖꯤꯁꯨ ꯈ꯭ꯔꯤꯁꯇꯒꯤ ꯃꯤꯡꯗ ꯏꯄꯥꯕꯨ ꯊꯥꯒꯠꯆꯔꯤ꯫ ꯑꯥꯃꯦꯟ꯫ ꯏꯁꯣꯔꯅ ꯑꯗꯣꯝꯕꯨ ꯂꯣꯏꯅꯕꯤꯕ ꯑꯣꯏꯔꯁꯅꯨ꯫ ꯑꯥꯃꯦꯟ꯫